ꯃꯇꯝ ꯑꯃꯗ ꯂꯝꯂꯦꯟ ꯍꯥꯏꯅ ꯀꯧꯕ ꯈꯨꯜ ꯑꯃ ꯂꯩꯔꯝꯃꯤ꯫ ꯈꯨꯜ ꯑꯁꯤ ꯃꯅꯨꯡ ꯈꯔ ꯍꯟꯖꯤꯟꯅ ꯂꯩꯕ ꯈꯨꯜ ꯑꯃꯈꯛꯅꯤ꯫ ꯁꯍꯔꯒꯤ ꯃꯐꯝꯗꯒꯤ ꯌꯥꯝꯅ ꯇꯥꯝꯅ ꯍꯥꯏꯊꯔꯒ ꯂꯩꯕ ꯈꯨꯜ ꯑꯃꯅꯤ ꯂꯝꯂꯦꯟ ꯍꯥꯏꯔꯤꯕ ꯈꯨꯜ ꯑꯁꯤ꯫ ꯂꯝꯂꯦꯟ ꯈꯨꯜꯒꯤ ꯏꯃꯨꯡ ꯑꯃꯒꯤ ꯌꯨꯝꯗꯅꯤ꯫ ꯌꯨꯝ ꯑꯗꯨꯗ ꯂꯩꯔꯤꯕꯁꯤ ꯃꯤꯑꯣꯏ ꯑꯍꯨꯝ ꯈꯛꯇꯅꯤ꯫ ꯑꯍꯜ ꯑꯣꯏꯔꯕꯤ ꯅꯨꯄꯤ ꯑꯃ ꯑꯗꯨꯒ ꯃꯇꯩ ꯃꯅꯥꯎ ꯃꯈꯣꯏ ꯑꯅꯤꯒ ꯄꯨꯟꯅ ꯂꯩꯕꯅꯤ꯫ ꯑꯍꯜ ꯑꯣꯏꯔꯕꯤ ꯅꯨꯄꯤ ꯑꯗꯨꯒꯤ ꯃꯃꯤꯡꯅ ꯔꯥꯅꯤ ꯍꯥꯏꯅ ꯀꯧꯔꯝꯃꯤ, ꯑꯗꯨꯒ ꯃꯇꯩ ꯃꯅꯥꯎ ꯑꯅꯤ ꯑꯗꯨꯒꯤ ꯃꯃꯤꯡꯅ ꯄꯥꯃꯦꯜ ꯑꯃꯗꯤ ꯊꯝꯕꯥꯜ ꯍꯥꯏꯅ ꯀꯧꯔꯝꯃꯤ꯫ ꯄꯥꯃꯦꯜꯒꯤ ꯅꯨꯄꯤ ꯊꯝꯕꯥꯜ ꯑꯁꯤ ꯌꯨꯝ ꯑꯗꯨꯗ ꯂꯨꯍꯣꯡꯗꯨꯅ ꯂꯥꯛꯄ ꯀꯨꯏꯗ꯭ꯔꯤꯕꯅꯤ꯫ ꯃꯍꯥꯛ ꯃꯧ ꯑꯅꯧꯕꯤ ꯍꯥꯏꯕꯗꯨ ꯑꯣꯏꯔꯤꯕꯅꯤ ꯌꯨꯝ ꯑꯗꯨꯗ꯫ ꯊꯝꯕꯥꯜ ꯑꯁꯤ ꯄꯥꯃꯦꯜꯒꯤ ꯏꯃꯨꯡ ꯑꯁꯤꯗ ꯃꯧꯅꯤ ꯍꯥꯏꯗꯨꯅ ꯂꯥꯛꯂꯤꯕ ꯑꯗꯨ ꯆꯍꯤ ꯑꯗꯨꯛꯀꯤ ꯃꯇꯤꯛ ꯌꯥꯝꯅ ꯅꯧꯔꯤ, ꯃꯁꯛꯁꯨ ꯌꯥꯝꯅ ꯅꯧꯔꯤ꯫ ꯊꯝꯕꯥꯜꯒꯤ ꯃꯁꯛ ꯑꯁꯤ ꯌꯥꯝꯅ ꯅꯤꯡꯊꯤꯅ ꯊꯣꯏꯅ ꯍꯦꯟꯅꯁꯨ ꯐꯖꯕ ꯑꯃ ꯍꯥꯏꯕꯗꯨ ꯑꯣꯏꯔꯝꯃꯤ꯫ ꯊꯝꯕꯥꯜꯕꯨ ꯎꯕꯗ ꯑꯗꯨꯃꯛ ꯅꯨꯄꯥ ꯈꯔꯗꯤ ꯉꯥꯎꯅꯗꯨꯅ ꯂꯩꯅꯔꯝꯒꯅꯤ꯫ ꯅꯨꯃꯤꯗꯥꯡ ꯁꯟꯙ꯭ꯌꯥ ꯋꯥꯏꯔꯝꯒꯤ ꯃꯇꯝ ꯑꯃꯗꯅꯤ ꯊꯝꯕꯥꯜꯗꯨ ꯃꯈꯣꯏꯒꯤ ꯂꯩꯀꯥꯏ ꯑꯗꯨꯗ ꯂꯩꯔꯤꯕ ꯄꯨꯈ꯭ꯔꯤ ꯑꯗꯨꯗ ꯏꯁꯤꯡ ꯁꯣꯛꯄ ꯂꯥꯛꯂꯝꯃꯤ꯫ ꯌꯨꯝꯊꯪꯅꯕꯒꯤ ꯂꯩꯁꯥꯕꯤ ꯃꯆꯥ ꯑꯃꯒ ꯂꯣꯏꯅꯔꯒ ꯊꯝꯕꯥꯜꯒꯤ ꯐꯖꯕ ꯃꯁꯛ ꯑꯗꯨ ꯎꯕꯗ ꯃꯥꯒ ꯂꯥꯛꯃꯤꯟꯅꯔꯤꯕ ꯅꯨꯄꯤ ꯃꯆꯥ ꯂꯩꯁꯥꯕꯤ ꯑꯗꯨꯅ ꯍꯥꯏꯔꯛꯏ, "ꯑꯁ, ꯏꯅꯝꯃ ꯊꯝꯕꯥꯜ, ꯅꯠꯇꯦ, ꯀꯔꯤ ꯆꯥꯒꯦꯃꯤ ꯅꯪꯅ ꯑꯗꯨꯛ ꯌꯥꯝ ꯐꯖꯔꯤꯗꯨꯕꯣ? ꯑꯁ, ꯑꯩꯗꯤ ꯇꯁꯦꯡꯅ ꯏꯅꯝꯃ ꯊꯝꯕꯥꯜ, ꯅꯪꯒꯤ ꯑꯗꯨꯃꯥꯏꯅ ꯃꯁꯛ ꯐꯖꯅꯤꯡꯉꯦꯃꯤ, ꯌꯥꯝ ꯐꯖꯅꯤꯡꯉꯦꯕ ꯑꯩ ꯁꯛꯁꯦ꯫" ꯅꯨꯄꯤ ꯃꯆꯥ ꯂꯩꯁꯥꯕꯤ ꯑꯗꯨꯅ ꯍꯥꯏꯔꯛꯂꯤꯕꯗꯨ ꯇꯥꯔꯒ ꯈꯨꯝꯂꯛꯏ ꯃꯥꯁꯨ ꯅꯣꯛꯃꯤ ꯅꯣꯛꯃꯤ ꯇꯧꯅ ꯃꯣꯃꯣꯟ ꯅꯣꯛꯂꯒ ꯑꯁꯨꯝꯅ꯫ ꯊꯝꯕꯥꯜꯅ, "ꯍꯣ, ꯅꯣꯏꯅꯅꯦ ꯆꯍꯤ ꯈꯤꯇꯪ ꯅꯧꯔꯤꯕ ꯍꯥꯏꯕꯗꯣ ꯑꯣꯏꯔꯝꯒꯅꯤ, ꯑꯗꯨꯒꯤꯅꯤ꯫ ꯆꯍꯤ ꯆꯍꯤꯒꯤ ꯃꯇꯨꯡ ꯏꯜꯂꯛꯄꯅꯤ, ꯁꯛ ꯐꯖꯕꯁꯨ ꯑꯗꯨꯝ ꯂꯥꯛꯄꯅꯤ꯫ ꯆꯍꯤꯒꯤ ꯃꯇꯨꯡ ꯏꯜꯂꯒ ꯁꯛ ꯐꯖꯕ ꯊꯤꯖꯤꯟꯕ ꯃꯇꯥꯡꯁꯨ ꯂꯣꯏꯅ ꯂꯩꯕꯅꯦꯃꯤ ꯅꯪꯕꯣ꯫" ꯋꯥꯍꯩ ꯑꯗꯨ ꯍꯥꯏꯔꯒ ꯅꯣꯛꯏ ꯊꯝꯕꯥꯜꯗꯨ꯫ ꯅꯨꯄꯤ ꯂꯩꯁꯥꯕꯤ ꯃꯆꯥ ꯑꯗꯨ ꯑꯃꯨꯛꯁꯨ ꯍꯥꯏꯔꯛꯏ, "ꯏꯅꯝꯃ, ꯏꯅꯝꯃꯅꯗꯤ ꯑꯗꯨꯃꯥꯏꯅ ꯍꯥꯏꯔꯤꯕ꯫ ꯑꯁ, ꯈꯪꯗꯦ, ꯑꯩꯈꯣꯏꯗꯤ ꯐꯖꯧ ꯁꯨꯡꯌꯥ ꯍꯦꯛ ꯌꯥꯗ꯭ꯔꯦ꯫ ꯆꯍꯤꯒꯤ ꯃꯇꯥꯡ ꯃꯇꯨꯡ ꯏꯟꯅꯒꯅꯦ ꯁꯨꯡꯌꯥ ꯌꯥꯗꯦꯀꯣ, ꯐꯖꯔꯛꯇꯦ꯫ ꯀꯩꯁꯨꯝꯇ ꯑꯃ ꯐꯥꯎꯕ ꯍꯦꯛ ꯐꯖꯔꯛꯇꯦ꯫" "ꯍꯩꯃꯥ, ꯑꯗꯨꯗꯤꯅꯦ ꯀꯣꯟꯅ ꯑꯗꯨꯝ ꯐꯖꯔꯛꯆꯅꯤꯅꯦ ꯅꯪꯕꯣ꯫ ꯀꯩꯁꯨꯝ ꯍꯦꯟꯅ ꯈꯟꯖꯤꯜꯂꯨꯅꯨꯀꯣ꯫" "ꯍꯣꯏ ꯏꯅꯝꯃ, ꯀꯥꯟꯅꯗꯦꯗ, ꯈꯟꯖꯤꯟꯗꯅꯕ ꯍꯣꯠꯅꯕ ꯍꯥꯏꯕꯗꯨꯅꯤ꯫" ꯋꯥꯍꯩꯁꯤꯡꯗꯣ ꯍꯥꯏꯅꯔꯒ ꯄꯨꯟꯅ ꯑꯃꯨꯛ ꯅꯣꯛꯃꯤꯟꯅꯩ ꯊꯝꯕꯥꯜꯒ ꯅꯨꯄꯤ ꯃꯆꯥ ꯑꯗꯨꯒꯗꯨ꯫ ꯅꯣꯛꯂꯤꯕ ꯑꯗꯨꯗꯒꯤ ꯑꯃꯨꯛ ꯂꯦꯞꯂꯗꯨꯅ ꯅꯨꯄꯤ ꯃꯆꯥ ꯂꯩꯁꯥꯕꯤ ꯑꯗꯨꯅ ꯑꯃꯨꯛ ꯍꯥꯏꯔꯛꯂꯝꯃꯤ꯫ ꯊꯝꯕꯥꯜꯗ ꯌꯦꯡꯂꯒ ꯅꯨꯄꯤ ꯑꯗꯨꯅ, "ꯑꯗꯣ ꯏꯅꯝꯃ ꯊꯝꯕꯥꯜ, ꯀꯩꯅꯣꯝꯇ ꯍꯪꯒꯦ꯫" ꯊꯝꯕꯥꯜꯁꯨ ꯈꯨꯝꯃꯤ, "ꯍꯪꯉꯣ, ꯀꯩꯅꯣ ꯑꯗꯨꯝ ꯍꯪꯉꯣ꯫" ꯅꯨꯄꯤ ꯂꯩꯁꯥꯕꯤ ꯑꯗꯨꯅ ꯑꯃꯨꯛ ꯍꯥꯏꯔꯛꯏ, "ꯏꯅꯝꯃ ꯊꯝꯕꯥꯜꯁꯦ ꯌꯥꯝ ꯑꯉꯥꯡꯅꯦ ꯍꯥꯏꯌꯦ ꯂꯩꯀꯥꯏ ꯃꯤ ꯃꯌꯥꯝꯅ꯫ ꯏꯅꯝꯃ ꯊꯝꯕꯥꯜꯁꯦ ꯃꯧꯅꯥꯎ ꯃꯧꯅꯥꯎ ꯍꯥꯏꯅꯁꯨ ꯈꯪꯅꯩꯉꯣ꯫ ꯃꯧꯅꯥꯎ ꯃꯁꯛ ꯐꯖꯕꯤꯗꯣ, ꯃꯧꯅꯥꯎ ꯃꯁꯛ ꯐꯖꯕꯤꯗꯣ ꯍꯥꯏꯅ ꯂꯣꯏꯅ ꯈꯪꯅꯩ ꯍꯥꯏꯕ꯫ ꯑꯗꯣ ꯁꯤ ꯆꯨꯝꯕ꯭ꯔꯕ? ꯆꯨꯝꯕ꯭ꯔꯕ ꯏꯅꯝꯃ?" ꯂꯩꯁꯥꯕꯤ ꯅꯨꯄꯤ ꯑꯗꯨꯒꯤ ꯋꯥꯍꯩꯁꯤꯡꯗꯨ ꯇꯥꯔꯒ ꯊꯝꯕꯥꯜ ꯑꯗꯨ ꯅꯣꯛꯂꯛꯏ꯫ ꯑꯗꯨꯒ ꯈꯨꯝꯂꯛꯂꯝꯃꯤ ꯑꯃꯨꯛ ꯑꯁꯨꯝꯅ, "ꯑꯁ, ꯈꯪꯗꯦꯗ ꯑꯗꯨꯗꯤ꯫ ꯑꯩ ꯁꯦꯡꯅ, ꯍꯣꯏ, ꯆꯍꯤꯕꯨꯗꯤ ꯅꯧꯔꯤ, ꯌꯥꯝ ꯅꯧꯔꯤ, ꯚꯥꯔꯤꯗ ꯑꯃ ꯅꯧꯔꯤ ꯆꯍꯤꯒꯤ ꯋꯥꯗꯤ꯫" ꯅꯨꯄꯤ ꯂꯩꯁꯥꯕꯤ ꯑꯗꯨꯅ ꯑꯃꯨꯛ ꯍꯥꯏꯔꯛꯏ, "ꯑꯦ, ꯑꯗꯨꯗꯤ ꯏꯅꯝꯃꯗꯒꯤ ꯇꯥꯃꯣ ꯄꯥꯃꯦꯜꯅ ꯍꯜꯂꯝꯃꯅꯤꯅꯦ꯫ ꯑꯗꯨꯗꯤ ꯃꯌꯥꯝ ꯍꯜꯂꯝꯃꯅꯤꯌꯦ꯫" "ꯍꯜꯂꯦ꯫ ꯆꯍꯤ 9 ꯈꯔ ꯍꯦꯟꯅ ꯍꯜꯂꯦ꯫" "ꯑꯦ, ꯀꯩꯅꯣ ꯍꯥꯏꯁꯤꯕꯣ? ꯆꯍꯤ 9 ꯈꯔ ꯍꯦꯟꯅ ꯍꯜꯂꯦꯕ?" ꯂꯩꯁꯥꯕꯤ ꯅꯨꯄꯤꯗꯨ ꯍꯦꯟꯅ ꯃꯃꯥꯏ ꯑꯗꯨ ꯁꯨꯛꯂꯗꯨꯅ ꯈꯨꯝꯂꯛꯏ ꯑꯃꯨꯛ ꯑꯁꯨꯝꯅ, "ꯑꯁ, ꯏꯅꯝꯃ, ꯑꯗꯨꯗꯤ ꯅꯪꯗꯤ ꯇꯟꯗ꯭ꯔꯥ? ꯃꯁꯛꯁꯨ ꯊꯤꯕ ꯑꯩꯈꯣꯏ ꯗꯥ ꯄꯥꯃꯦꯜꯁꯤꯗ ꯌꯨꯝꯒ ꯄꯥꯜꯂꯛꯏꯁꯦ꯫ ꯑꯁ, ꯕꯤꯠꯀ ꯂꯩꯕ꯭ꯔꯥꯕ?" ꯊꯝꯕꯥꯜꯗꯨꯁꯨ ꯅꯣꯛꯂꯒ ꯈꯨꯝꯂꯛꯏ, "ꯑꯁ, ꯈꯪꯗꯦꯗ, ꯑꯩꯁꯨ ꯅꯨꯡꯁꯤꯔꯨꯕꯒꯤ ꯍꯥꯏꯕꯗꯨꯅꯤ꯫ ꯑꯗꯣ ꯂꯧꯕꯗꯤ ꯃꯥꯅ ꯐꯥꯔꯒ ꯂꯧꯔꯤꯅꯤ꯫ ꯅꯣꯏ ꯗꯥ ꯄꯥꯃꯦꯜꯅ ꯑꯩꯁꯦ ꯐꯥꯔꯒ ꯂꯧꯔꯤꯕ꯫" ꯊꯝꯕꯥꯜꯒꯤ ꯍꯟꯗꯛꯀꯤ ꯋꯥꯇꯥ ꯑꯗꯨꯗꯗꯤ ꯅꯣꯛꯂꯛꯏ꯫ ꯑꯗꯨꯒ ꯍꯥꯏꯁꯨ ꯍꯥꯏꯔꯛꯂꯝꯃꯤ ꯑꯁꯨꯝꯅ ꯋꯥꯍꯩ ꯑꯣꯏꯅ, "ꯑꯁ, ꯑꯩꯈꯣꯏ ꯗꯥ ꯄꯥꯃꯦꯜꯅ ꯐꯥꯔꯤꯅꯦꯕ꯫ ꯑꯁ, ꯑꯗꯣ ꯏꯅꯝꯃ, ꯌꯥꯝ ꯅꯨꯡꯉꯥꯏꯇꯤꯌꯦ ꯏꯅꯝꯃꯁꯦ꯫" ꯑꯗꯨꯝꯅ ꯋꯥꯔꯤ ꯁꯥꯟꯅ ꯁꯥꯟꯅ ꯅꯣꯛꯃꯤꯟꯅ ꯅꯣꯛꯃꯤꯟꯅ ꯄꯨꯟꯅ ꯊꯝꯕꯥꯜꯒ ꯅꯨꯄꯤ ꯂꯩꯁꯥꯕꯤ ꯑꯗꯨꯒ ꯑꯁꯨꯝ ꯂꯥꯛꯄꯅ ꯈꯨꯜꯒꯤ ꯄꯨꯈ꯭ꯔꯤ ꯑꯗꯨ ꯌꯧꯔꯦ꯫ ꯊꯝꯕꯥꯜꯅ ꯌꯨꯝ ꯄꯥꯟꯈꯤꯕ ꯑꯁꯤ ꯃꯈꯣꯏꯒꯤ ꯂꯩꯀꯥꯏ ꯃꯁꯦꯟꯗꯅꯤ, ꯍꯥꯏꯕꯗꯤ ꯂꯝꯗ ꯑꯃꯠꯇ ꯑꯣꯏꯔꯒ ꯂꯩꯀꯥꯏ ꯄꯨꯟꯗꯕꯒꯤ ꯋꯥꯇꯅꯤ꯫ ꯊꯝꯕꯥꯜꯈꯣꯏꯒꯤ ꯃꯄꯥꯝ ꯂꯝꯗꯝ ꯑꯁꯤꯅ ꯑꯋꯥꯡꯅꯤ, ꯑꯗꯨꯒ ꯄꯥꯃꯦꯜꯈꯣꯏꯒꯤ ꯑꯁꯤꯅ ꯃꯈꯥꯅꯤ꯫ ꯍꯧꯖꯤꯛ ꯍꯧꯖꯤꯛ ꯊꯝꯕꯥꯜꯅ ꯃꯌꯨꯝ ꯄꯥꯜꯂꯛꯇꯨꯅ ꯂꯩꯔꯤꯕ ꯑꯁꯤꯅ ꯃꯈꯥ ꯂꯩꯀꯥꯏꯗꯅꯤ, ꯃꯈꯥ ꯂꯩꯀꯥꯏꯗ꯫ ꯄꯨꯈ꯭ꯔꯤ ꯌꯧꯔꯕꯗ ꯑꯅꯤꯗꯨ ꯄꯨꯟꯅ ꯏꯁꯤꯡ ꯁꯣꯛꯐꯝ ꯑꯗꯨꯗ ꯅꯥꯟꯅ ꯁꯦꯝꯗꯨꯅ ꯂꯩꯔꯤꯕ ꯑꯗꯨꯗ ꯀꯨꯝꯂꯛꯇꯨꯅ ꯏꯁꯤꯡ ꯁꯣꯛꯂꯛꯏ꯫ ꯃꯗꯨ ꯂꯣꯏꯔꯒ ꯃꯈꯣꯏ ꯑꯅꯤꯗꯨ ꯄꯨꯟꯅ ꯑꯃꯨꯛ ꯍꯜꯂꯛꯃꯤꯟꯅꯔꯦ ꯌꯨꯝꯂꯣꯝꯗ꯫ ꯍꯜꯂꯛꯄꯒꯤ ꯂꯝꯕꯤ ꯑꯗꯨꯗꯅꯤ ꯅꯨꯄꯥ ꯑꯍꯨꯝꯅ ꯂꯩꯔꯝꯕꯗꯨ ꯊꯝꯕꯥꯜꯕꯨ ꯍꯜꯂꯛꯄ ꯉꯥꯏꯕ ꯑꯣꯏꯅ꯫ ꯂꯩꯔꯝꯂꯤꯕ ꯅꯨꯄꯥꯁꯤꯡ ꯑꯗꯨ ꯑꯇꯩ ꯅꯠꯇꯦ, ꯇꯣꯃꯥꯜ ꯍꯣꯏꯒꯤ ꯀꯥꯡꯕꯨꯅꯤ꯫ ꯇꯣꯃꯥꯜ ꯍꯥꯏꯔꯤꯕ ꯅꯨꯄꯥ ꯑꯁꯤ ꯑꯇꯩ ꯀꯅꯥ ꯅꯠꯇꯦ, ꯈꯨꯜ ꯑꯗꯨꯒꯤ ꯁꯦꯟꯖꯥꯎ ꯄꯥꯏꯕ ꯏꯃꯨꯡ ꯑꯗꯨꯒꯤ ꯅꯥꯏꯇꯣꯝ ꯄꯣꯛꯆꯕ ꯃꯆꯥꯅꯨꯄꯥꯅꯤ꯫ ꯇꯁꯦꯡꯅ ꯇꯣꯃꯥꯜꯅ ꯊꯝꯕꯥꯜꯕꯨ ꯄꯥꯝꯕꯅꯤ, ꯅꯨꯡꯁꯤꯕꯅꯤ, ꯃꯥꯇꯒꯤ ꯑꯣꯏꯖꯅꯤꯡꯕꯅꯤ꯫ ꯑꯗꯨꯕꯨ ꯊꯝꯕꯥꯜꯅꯗꯤ ꯌꯥꯔꯝꯗꯦ꯫ ꯌꯥꯗꯕ ꯑꯗꯨꯅꯕꯨ ꯍꯧꯖꯤꯛ ꯊꯝꯕꯥꯜ ꯃꯧ ꯑꯣꯏꯔꯤꯕꯅꯤ ꯑꯇꯣꯞꯄ ꯅꯨꯄꯥ ꯑꯃꯗ꯫ ꯊꯝꯕꯥꯜꯗꯨ ꯇꯣꯃꯥꯜ ꯍꯣꯏꯅ ꯂꯩꯔꯝꯂꯤꯕꯗꯨ ꯎꯕꯗ ꯃꯁꯥꯗꯣ ꯍꯩꯅꯤꯡꯗꯕ ꯑꯃ ꯐꯥꯎꯔꯛꯏ꯫ ꯑꯗꯨꯕꯨ ꯇꯨꯃꯤꯟꯅ ꯂꯩꯁꯤꯜꯂꯤ꯫ ꯑꯁ ꯍꯥꯏꯕ ꯋꯥꯍꯩ ꯑꯁꯤ ꯃꯆꯤꯟꯗ ꯁꯣꯟꯖꯔꯒ ꯃꯣꯂꯤ ꯃꯣꯂꯤ ꯇꯟꯅ ꯇꯟꯅ ꯊꯝꯕꯥꯜ ꯑꯗꯨ ꯂꯥꯛꯂꯦ, ꯏꯁꯤꯡꯗꯣ ꯄꯨꯔꯒ ꯅꯨꯄꯤ ꯃꯆꯥ ꯑꯗꯨꯒ ꯂꯣꯏꯅꯅ꯫ ꯇꯣꯃꯥꯜ ꯃꯥꯁꯨ ꯃꯥꯅ ꯂꯩꯔꯤꯕ ꯃꯅꯥꯛ ꯑꯗꯨꯗ ꯊꯝꯕꯥꯜꯅ ꯍꯦꯛ ꯌꯧꯔꯛꯄꯒ ꯍꯥꯏꯔꯛꯂꯝꯃꯤ ꯑꯁꯨꯝꯅ, "ꯍꯧꯖꯤꯛꯇꯤ ꯀꯝꯗꯧꯔꯦꯅꯦ ꯁꯦ ꯍꯥ? ꯏꯅꯥꯛ ꯈꯨꯟꯕ ꯑꯩꯉꯣꯟꯗ ꯂꯩꯖꯧ, ꯅꯨꯡꯉꯥꯏꯅ ꯊꯝꯕꯤꯒꯦ ꯍꯥꯏꯕꯗꯤ ꯌꯥꯗ꯭ꯔꯕꯅꯤꯅ ꯅꯪ ꯍꯧꯖꯤꯛ ꯏꯁꯤꯡꯒꯗꯣ ꯌꯥꯝꯅ ꯋꯥꯅ ꯍꯣꯜꯂꯤꯅꯦ ꯍꯥ? ꯑꯣ, ꯅꯨꯡꯉꯥꯏꯇꯦꯗ꯫ ꯅꯈꯨꯠ ꯃꯆꯥ ꯑꯁꯤꯅꯒ ꯌꯥꯝꯅ ꯋꯥꯅ ꯍꯣꯜꯂꯤꯅꯦ ꯇꯧꯔꯤꯁꯦ꯫ ꯍꯩ, ꯊꯝꯕꯥꯜ, ꯅꯪ ꯅꯨꯡꯁꯤꯀꯣ? ꯅꯨꯡꯁꯤꯀꯣ ꯑꯗꯨꯝ? ꯍꯧꯖꯤꯛꯁꯨ ꯑꯩꯅ ꯅꯨꯡꯁꯤ ꯍꯥꯏꯔꯤꯁꯤꯅꯤ꯫" ꯊꯝꯕꯥꯜꯗꯨ ꯄꯥꯎꯈꯨꯝ ꯑꯃ ꯐꯥꯎꯕ ꯄꯤꯗꯅ ꯑꯗꯨꯝ ꯇꯨꯃꯤꯟꯅ ꯆꯠꯂꯤ, ꯋꯥ ꯂꯥꯡ ꯉꯥꯡꯗꯦ꯫ ꯑꯗꯨꯕꯨ ꯇꯣꯃꯥꯜ ꯃꯥꯗꯤ ꯄ꯭ꯔꯞ ꯄ꯭ꯔꯞ ꯑꯃꯨꯛ ꯆꯪꯂꯛꯂꯒ ꯊꯝꯕꯥꯜꯒꯤ ꯃꯇꯨꯡ ꯏꯟꯅꯔꯛꯂꯒ ꯍꯥꯏꯔꯛꯂꯝꯃꯦ, "ꯊꯝꯕꯥꯜ, ꯂꯥꯛꯑꯣ꯫ ꯅꯪꯕꯨ ꯑꯩꯒꯤ ꯄꯨꯟꯁꯤꯗ ꯅꯪꯒꯤ ꯊꯣꯡ ꯌꯥꯝꯅ ꯂꯥꯎꯅ ꯍꯥꯡꯂꯤ꯫ ꯅꯪꯁꯦ ꯃꯧ ꯑꯣꯏꯔꯨꯔꯦ ꯍꯥꯏꯁꯦ ꯈꯪꯂꯁꯨ ꯑꯗꯨꯝ ꯑꯩꯅ ꯅꯨꯡꯁꯤꯅꯤ ꯅꯪꯁꯦ꯫ ꯅꯪꯁꯦ ꯑꯩꯒꯤ ꯑꯣꯏꯅꯤꯡꯉꯤ, ꯑꯩ ꯈꯛꯀꯤ꯫ ꯑꯗꯨꯅ ꯂꯥꯛꯑꯣ, ꯑꯩꯒꯤ ꯄꯨꯟꯁꯤꯗ ꯑꯣꯏꯅ ꯂꯥꯛꯑꯣ꯫ ꯂꯧꯁꯤꯟꯒꯦ ꯅꯪꯕꯨ, ꯅꯪꯕꯨ ꯑꯩꯒꯤ ꯑꯣꯏꯒꯦ, ꯂꯥꯛꯑꯣ꯫" ꯊꯝꯕꯥꯜꯗꯨ ꯇꯣꯃꯥꯜꯅ ꯍꯥꯏꯔꯛꯂꯤꯕ ꯋꯥꯗꯨꯗ ꯌꯥꯝ ꯁꯥꯊꯤꯅ ꯇꯥꯅꯤꯡꯗꯕ ꯍꯥꯏꯕꯗꯨ ꯑꯣꯏꯔꯦ꯫ ꯃꯍꯥꯛ ꯋꯥ ꯍꯥꯏꯁꯤꯔꯥ ꯍꯥꯏꯅ ꯈꯟꯕꯅꯤ ꯇꯁꯦꯡꯅꯗꯤ, ꯑꯗꯨꯕꯨ ꯍꯥꯏꯗꯅꯗꯤ ꯂꯩꯔꯦ꯫ ꯑꯗꯨꯕꯨ ꯇꯣꯃꯥꯜꯗꯤ ꯍꯟꯗꯦ꯫ ꯋꯥ ꯑꯗꯨꯝ ꯃꯈꯥ ꯇꯥꯔꯛꯂꯗꯨꯅ ꯑꯍꯦꯟꯕ ꯃꯇꯧ ꯎꯠꯇꯨꯅ ꯇꯥꯅꯤꯡꯗꯕ ꯋꯥꯉꯥꯡ ꯀꯌꯥꯃꯔꯨꯝ ꯑꯃ ꯉꯥꯡꯂꯛꯂꯦ꯫ ꯊꯝꯕꯥꯜ ꯃꯥꯁꯨ ꯑꯁꯨꯝ ꯇꯥꯔꯝꯕꯅꯤ, ꯑꯗꯨꯕꯨ ꯇꯥꯕ ꯑꯗꯨ ꯉꯝꯁꯤꯜꯂꯛꯇ꯭ꯔꯗꯨꯅ ꯍꯟꯗꯛꯃꯨꯛꯇꯗꯤ ꯌꯥꯝꯅ ꯊꯨꯅ ꯍꯥꯏꯔꯛꯂꯝꯃꯤ ꯊꯝꯕꯥꯜꯅ ꯑꯁꯨꯝꯅ꯫ ꯇꯣꯃꯥꯜ ꯃꯉꯣꯟꯗ ꯑꯣꯟꯁꯤꯜꯂꯒ ꯑꯇꯝꯅꯅ ꯍꯥꯏꯔꯛꯏ, "ꯀꯩꯅꯣ ꯇꯥ ꯇꯣꯃꯥꯜ? ꯇꯥ ꯇꯣꯃꯥꯜꯅ ꯑꯩꯉꯣꯟꯗ ꯈꯟꯕꯤꯔꯤꯕ, ꯌꯦꯡꯕꯤꯔꯤꯕ ꯃꯤꯠꯌꯦꯡ ꯑꯗꯨꯕꯨ ꯀꯔꯤꯅꯣ? ꯑꯩꯁꯦ ꯐꯔꯕꯁꯨ ꯐꯠꯇ꯭ꯔꯕꯁꯨ ꯌꯨꯝ ꯑꯃꯒꯤ ꯃꯧ ꯍꯥꯏꯕꯗꯣ ꯑꯣꯏꯔꯕꯅꯤ꯫ ꯑꯗꯨꯅ ꯇꯥ ꯇꯣꯃꯥꯜ, ꯇꯥ ꯇꯣꯃꯥꯜꯅ ꯑꯩꯉꯣꯟꯗ ꯍꯥꯏꯔꯤꯕ ꯋꯥ, ꯌꯦꯡꯂꯤꯕ ꯃꯤꯠꯌꯦꯡ ꯑꯗꯣ ꯍꯟꯗꯣꯛꯄꯤꯌꯨ꯫ ꯍꯥꯏꯕꯤꯒꯅꯨ꯫ ꯑꯩꯁꯦ ꯃꯧꯅꯤ꯫ ꯃꯗꯣ ꯅꯪ ꯈꯪꯕꯤꯌꯨ꯫" ꯇꯣꯃꯥꯜꯗꯤ ꯊꯝꯕꯥꯜꯒꯤ ꯋꯥꯗꯨ ꯇꯥꯔꯒ ꯑꯗꯨꯝ ꯅꯣꯛꯃꯤ ꯅꯣꯛꯃꯤ ꯇꯧꯅ ꯈꯨꯝꯂꯛꯏ꯫ "ꯍꯩ, ꯑꯗꯨꯛꯁꯨ ꯅꯧꯅ ꯃꯧ ꯍꯥꯏꯕꯗꯨ ꯑꯣꯏꯔꯦ꯫ ꯑꯗꯨꯒ ꯑꯋꯥꯕ ꯃꯧ ꯍꯥꯏꯕꯗꯨꯃꯁꯨ ꯑꯣꯏꯁꯤꯜꯂꯦ꯫ ꯑꯗꯨꯅ ꯅꯪ ꯅꯁꯛꯀꯗꯣ ꯂꯣꯏꯅ ꯊꯤꯖꯤꯟꯕ ꯇꯥꯔꯦ꯫ ꯊꯤꯕ ꯇꯥꯔꯦꯕ꯫ ꯑꯗꯨꯅꯅꯦ, ꯊꯤꯖꯤꯟꯗꯅꯕ ꯅꯪꯗꯣ ꯑꯩꯒꯤ ꯑꯣꯏꯅ ꯑꯣꯏꯔꯒꯦ꯫ ꯅꯪꯕꯨ ꯑꯩꯒꯤ ꯑꯣꯏꯅ ꯂꯧꯁꯤꯜꯂꯒꯦ ꯍꯥꯏꯅ ꯍꯥꯏꯕꯅꯤꯅꯦ꯫ ꯑꯄꯪꯕꯤ ꯅꯪꯕꯨ ꯄꯪꯈ꯭ꯔꯦꯍꯦ꯫ ꯅꯨꯡꯉꯥꯏꯖꯧ, ꯋꯥꯗꯅ ꯍꯤꯡꯖꯧ ꯍꯥꯏꯕꯅꯤꯅꯦ ꯅꯪꯕꯣ꯫ ꯄꯪꯉꯤꯗꯀꯣ ꯊꯝꯕꯥꯜ꯫ ꯍꯩ ꯃꯧꯅꯥꯎ, ꯃꯧ ꯃꯁꯛ ꯐꯖꯕꯤ, ꯃꯧꯅꯥꯎ ꯊꯣꯏꯕꯤ ꯍꯥꯏꯕꯗꯣ ꯑꯣꯏꯍꯟꯁꯦ ꯍꯥꯏꯕꯅꯤꯅꯦ꯫ ꯍꯦꯟꯅ ꯍꯦꯟꯅ ꯑꯩꯒꯤ ꯏꯅꯥꯛꯇ ꯂꯩꯔꯒ ꯅꯪꯅ ꯅꯁꯛꯀꯥꯗꯣ ꯍꯦꯟꯅ ꯍꯦꯟꯅ ꯐꯖꯊꯣꯛꯍꯟꯒꯦ ꯍꯥꯏꯕꯅꯤꯅꯦ꯫" ꯇꯣꯃꯥꯜꯗꯤ ꯋꯥꯍꯩ ꯈꯔꯗꯣ ꯍꯥꯏꯔꯒ ꯃꯣꯃꯣꯟ ꯅꯣꯛꯏ꯫ ꯑꯗꯨꯕꯨ ꯊꯝꯕꯥꯜꯗꯤ ꯅꯣꯛꯇꯦ, ꯇꯨꯃꯤꯟꯅ ꯑꯣꯏꯅ ꯂꯩ꯫ ꯑꯔꯣꯏꯕ ꯑꯣꯏꯅ ꯑꯁꯨꯝꯅ ꯍꯥꯏꯔꯛꯏ ꯊꯝꯕꯥꯜꯅ, "ꯇꯥ ꯇꯣꯃꯥꯜ, ꯌꯥꯔꯦ꯫ ꯋꯥꯒ ꯑꯝꯇ ꯉꯥꯡꯕꯤꯔꯅꯨ꯫ ꯍꯥꯏꯕꯤꯔꯅꯨ꯫ ꯑꯩ ꯑꯝꯇ ꯇꯥꯅꯤꯡꯗ꯭ꯔꯦ꯫ ꯑꯩ ꯑꯃ ꯐꯥꯎꯕ ꯇꯥꯕ ꯄꯥꯝꯗ꯭ꯔꯦ ꯅꯪꯅ ꯍꯥꯏꯔꯤꯕ ꯃꯌꯥꯝꯗꯣ꯫ ꯇꯨꯀꯠꯆꯩ ꯅꯪꯅ ꯍꯥꯏꯔꯤꯁꯤꯡꯗꯣ꯫ ꯉꯁꯤꯅ ꯉꯁꯤ ꯑꯣꯏꯈ꯭ꯔꯦ꯫ ꯃꯇꯨꯡꯗ ꯑꯗꯨꯒꯨꯝꯕ ꯋꯥꯗꯣ ꯑꯩꯉꯣꯟꯗ ꯊꯝꯕꯤꯒꯅꯨ꯫ ꯑꯩ ꯇꯥ ꯇꯣꯃꯥꯜꯒ ꯍꯤꯔꯝ ꯑꯃꯠꯇꯗ ꯃꯔꯤ ꯂꯩꯅꯕ ꯄꯥꯝꯗꯦ꯫ ꯑꯗꯨꯒ ꯑꯃꯨꯛꯁꯨ ꯁꯨꯃꯥꯏꯅ ꯂꯝꯕꯤ ꯂꯝꯍꯥꯡꯁꯤꯗ ꯇꯧꯕꯤꯔꯛꯀꯅꯨ꯫ ꯑꯩ ꯌꯥꯝ ꯍꯩꯅꯗꯦ꯫ ꯃꯤꯅ ꯎꯔꯒꯁꯨ ꯐꯖꯗꯦ꯫ ꯃꯁꯤ ꯈꯪꯕꯤꯌꯨ꯫ ꯑꯩ ꯃꯧꯅꯦ ꯃꯧ꯫ ꯑꯩ ꯃꯧꯅꯦ꯫" ꯋꯥꯍꯩꯁꯦ ꯍꯥꯏꯔꯒ ꯊꯝꯕꯥꯜ ꯑꯗꯨ ꯈꯣꯡꯊꯥꯡ ꯑꯗꯨ ꯌꯥꯡꯅ ꯒꯝ ꯒꯝ ꯊꯥꯡꯗꯨꯅ ꯃꯍꯥꯛ ꯃꯥꯡ ꯊꯥꯗꯨꯅ ꯆꯠꯈ꯭ꯔꯦ꯫ ꯅꯨꯄꯤ ꯂꯩꯁꯥꯕꯤ ꯃꯆꯥ ꯑꯗꯨꯁꯨ ꯏꯅꯝꯃ ꯍꯥꯏꯅ ꯀꯧꯔꯗꯨꯅ ꯃꯇꯨꯡ ꯏꯟꯅꯈ꯭ꯔꯦ꯫ ꯇꯣꯃꯥꯜꯗꯤ ꯑꯁꯨꯝ ꯂꯥꯎꯍꯧꯏ, "ꯍꯩ ꯊꯝꯕꯥꯜ! ꯊꯝꯕꯥꯜ ꯍꯥꯏꯕꯤ ꯅꯤꯡꯊꯤꯕꯤ! ꯅꯪꯗꯤ ꯑꯩꯒꯤꯅꯤꯀꯣ! ꯑꯩꯒꯤꯅꯤꯀꯣ ꯅꯪꯁꯦ ꯊꯝꯕꯥꯜ!" ꯋꯥꯍꯩꯁꯤꯡꯗꯣ ꯍꯥꯏꯔꯒ ꯅꯣꯛꯆꯔꯤ ꯇꯣꯃꯥꯜꯗꯣ꯫ ꯇꯣꯃꯥꯜꯗ ꯅꯠꯇꯅ ꯃꯥꯒꯤ ꯃꯇꯥꯎ ꯑꯅꯤꯗꯨꯁꯨ ꯅꯣꯛꯏ꯫ ꯑꯁꯣꯝꯗꯅ ꯊꯝꯕꯥꯜꯗꯣ ꯃꯆꯤꯟ ꯀꯟꯅ ꯄꯩꯊꯣꯛꯂꯤ꯫ ꯂꯩꯁꯥꯕꯤ ꯅꯨꯄꯤ ꯑꯗꯨꯅ ꯍꯥꯏꯔꯛꯏ ꯑꯁꯨꯝꯅ ꯊꯝꯕꯥꯜꯗ ꯌꯦꯡꯂꯒ, "ꯏꯅꯝꯃ ꯊꯝꯕꯥꯜ, ꯀꯩꯅꯣ, ꯀꯅꯥꯅꯣ ꯍꯧꯖꯤꯛꯀꯤꯗꯨꯕꯣ? ꯍꯧꯖꯤꯛꯀꯤꯗꯨꯕꯨ ꯏꯅꯝꯃꯁꯦ ꯃꯥꯅ ꯌꯥꯝꯅ ꯄꯥꯝꯕ ꯃꯥꯜꯂꯦ꯫ ꯄꯥꯝꯕ꯭ꯔꯥ ꯏꯅꯝꯃ? ꯌꯥꯝ ꯁꯥꯊꯤꯅ ꯄꯥꯝꯕ꯭ꯔꯕ?" ꯅꯨꯄꯤ ꯂꯩꯁꯥꯕꯤꯗꯨꯒꯤ ꯋꯥꯗꯨ ꯇꯥꯔꯒ ꯈꯖꯤꯛ ꯅꯣꯛꯏ꯫ ꯑꯗꯨꯒ ꯍꯥꯏꯔꯛꯂꯝꯃꯤ ꯑꯁꯨꯝꯅ, "ꯈꯪꯗ꯭ꯔꯦꯗ, ꯀꯔꯤꯕꯨ ꯍꯥꯏꯅꯤ? ꯍꯣꯏ, ꯑꯁꯤꯒꯤ ꯅꯨꯄꯥꯗꯨꯅ ꯑꯩꯉꯣꯟꯗ ꯅꯨꯡꯁꯤ ꯍꯥꯏꯔꯛꯑꯝꯃꯦ ꯍꯥꯟꯅ꯫ ꯀꯨꯏꯔꯦꯗ, ꯑꯩꯅ ꯌꯥꯗꯕꯅꯤ꯫ ꯄꯥꯝꯗꯕ ꯃꯥꯁꯦ꯫ ꯃꯥ ꯄꯥꯝꯗꯕꯒꯤꯅꯦ ꯊꯑꯣꯏꯅ ꯑꯩꯅ ꯅꯣꯏ ꯗꯗꯥ ꯂꯥꯏꯔꯕ ꯑꯁꯤꯗ ꯌꯨꯝ ꯄꯥꯜꯂꯛꯏꯁꯦ꯫" "ꯍꯩꯃꯥ, ꯑꯣ, ꯑꯗꯨꯒꯤ ꯑꯣꯏꯔꯦ꯫" ꯆꯠꯅ ꯆꯠꯅ ꯑꯅꯤꯗꯨ ꯄꯨꯟꯅ ꯍꯦꯛ ꯅꯣꯛꯃꯤꯟꯅꯩ꯫ ꯑꯗꯨꯝꯅ ꯑꯅꯤꯗꯨ ꯄꯨꯟꯅ ꯅꯣꯛꯅ ꯅꯣꯛꯅ ꯂꯥꯛꯄꯅ ꯃꯌꯨꯝ ꯃꯌꯨꯝꯗ ꯑꯃꯨꯛ ꯍꯟꯅꯔꯛꯂꯝꯃꯤ꯫ ꯃꯌꯨꯝ ꯌꯧꯅꯔꯕꯗ ꯃꯐꯝ ꯆꯥꯅ ꯁꯣꯛꯂꯨꯔꯤꯕ ꯏꯁꯤꯡ ꯑꯗꯨ ꯊꯅꯝꯗꯨꯅ ꯂꯩꯅꯈ꯭ꯔꯦ꯫ ꯅꯨꯃꯤꯗꯥꯡ ꯋꯥꯏꯔꯝꯒꯤ ꯃꯇꯝ ꯑꯗꯨꯗꯅꯤ꯫ ꯊꯝꯕꯥꯜꯗꯨ ꯙꯨꯛ ꯊꯥꯎꯃꯩ ꯊꯥꯔꯤ꯫ ꯌꯨꯝ ꯑꯗꯨꯒꯤ ꯃꯥꯡꯒꯣꯜꯒꯤ ꯃꯆꯤ ꯑꯃꯗꯅ ꯃꯅꯦꯝ ꯑꯣꯏꯕꯤ ꯔꯥꯅꯤꯁꯨ ꯐꯝꯗꯨꯅ ꯂꯩꯔꯤ꯫ ꯔꯥꯅꯤꯅ ꯃꯃꯧꯗ ꯌꯦꯡꯂꯛꯇꯨꯅ ꯍꯥꯏꯔꯛꯂꯝꯃꯤ ꯑꯁꯨꯝꯅ, "ꯏꯃꯧ ꯏꯕꯦꯝꯃ, ꯍꯜꯂꯛꯈ꯭ꯔꯕꯣ ꯑꯩꯈꯣꯏ ꯏꯕꯨꯡꯉꯣꯗꯨꯕꯣ?" ꯊꯝꯕꯥꯜ ꯃꯥꯁꯨ ꯃꯅꯦꯝꯒꯤ ꯄꯥꯎꯈꯨꯝ ꯄꯤꯔꯛꯂꯝꯃꯤ, "ꯍꯜꯂꯛꯇ꯭ꯔꯤ ꯏꯃꯥ꯫ ꯉꯁꯤꯗꯤ ꯈꯔ ꯊꯦꯡꯂꯛꯄ ꯌꯥꯏ ꯍꯥꯏꯅ ꯇꯥꯇꯣꯟꯅ ꯍꯥꯏꯔꯝꯕꯅꯤ꯫" "ꯑꯣ, ꯐꯔꯦ ꯐꯔꯦ ꯑꯗꯨꯗꯤ꯫ ꯑꯗꯣ ꯀꯥꯟꯅꯗꯦ ꯏꯃꯧ ꯏꯕꯦꯝꯃ, ꯆꯥꯛꯇꯣ ꯉꯟꯇꯥꯅ ꯊꯣꯡꯗꯣꯛꯎ, ꯉꯟꯅ ꯍꯦꯛ ꯆꯥꯊꯣꯛꯅꯕ꯫ ꯏꯕꯨꯡꯉꯣꯅ ꯂꯥꯛꯂꯒꯅꯦ, ꯃꯥꯁꯨ ꯁꯠ ꯆꯥꯖꯔꯅꯕ꯫" "ꯍꯣꯏ ꯏꯃꯥ꯫ ꯆꯠꯂꯣ ꯆꯠꯂꯣ, ꯆꯥꯛꯇꯣ ꯊꯣꯡꯗꯣꯛꯎꯔꯣ꯫" "ꯍꯣꯏ꯫" ꯑꯗꯨꯝꯅ ꯊꯝꯕꯥꯜ ꯑꯗꯨ ꯃꯅꯦꯝ ꯑꯣꯏꯔꯤꯕꯤ ꯔꯥꯅꯤꯒ ꯃꯤꯀꯨꯞ ꯈꯔ ꯋꯥꯔꯤ ꯁꯥꯟꯅꯔꯝꯂꯕ ꯃꯇꯨꯡꯗ ꯃꯍꯥꯛ ꯆꯥꯛꯈꯨꯝꯂꯣꯝꯗ ꯑꯣꯏꯅ ꯆꯪꯈ꯭ꯔꯦ꯫ ꯑꯗꯨꯒ ꯆꯥꯛ ꯃꯩ ꯊꯥꯒꯠꯄ ꯍꯧꯈ꯭ꯔꯦ꯫ ꯊꯝꯕꯥꯜ ꯑꯉꯥꯡ ꯑꯣꯏꯖꯔꯕꯁꯨ ꯆꯥꯛ ꯏꯟꯁꯥꯡ ꯌꯥꯝꯅ ꯊꯣꯡꯕ ꯍꯩꯕꯤ ꯑꯃꯅꯤ ꯑꯃꯗꯤ ꯌꯨꯝꯕꯥꯟꯂꯣꯟꯗ ꯌꯥꯝꯅ ꯒ꯭ꯌꯥꯟ ꯇꯥꯕꯤ, ꯂꯧꯁꯤꯡ ꯂꯩꯕꯤ ꯑꯃꯅꯤ꯫ ꯆꯍꯤꯅ ꯅꯧꯔꯕꯁꯨ ꯋꯥꯈꯜꯗꯤ ꯃꯄꯨꯡ ꯐꯥꯔꯕꯅꯤ ꯊꯝꯕꯥꯜ ꯍꯥꯏꯔꯤꯕ ꯅꯨꯄꯤ ꯃꯆꯥ ꯑꯁꯦ꯫ ꯊꯝꯕꯥꯜꯗꯨ ꯆꯥꯛ ꯊꯣꯡꯂꯤꯕ ꯑꯗꯨꯗ ꯑꯗꯨꯝ ꯃꯕꯨꯛꯅꯤꯡ ꯆꯪꯅ ꯊꯣꯡꯗꯨꯅ ꯇꯨꯃꯤꯟꯅ ꯂꯩꯈ꯭ꯔꯦ꯫ ꯃꯤꯀꯨꯞ ꯈꯔꯒꯤ ꯃꯇꯨꯡꯗꯅꯤ ꯊꯕꯛ ꯆꯠꯊꯣꯛꯈꯤꯕ ꯊꯝꯕꯥꯜ ꯃꯥꯒꯤ ꯃꯄꯨꯔꯣꯏꯕ ꯄꯥꯃꯦꯜꯗꯨ ꯃꯌꯨꯝꯗ ꯍꯟꯖꯤꯜꯂꯛꯂꯝꯃꯤ, ꯍꯥꯏꯕꯗꯤ ꯊꯕꯛ ꯍꯜꯂꯛꯂꯝꯃꯤ꯫ ꯃꯥꯡꯒꯣꯜꯗ ꯐꯝꯂꯒ ꯂꯩꯔꯤꯕꯤ ꯔꯥꯅꯤꯅ ꯃꯆꯥꯕꯨ ꯎꯕꯗ ꯍꯥꯏꯔꯛꯂꯝꯃꯤ, "ꯏꯃꯥꯒꯤ ꯄꯥꯃꯦꯜ, ꯅꯪꯕꯨ ꯊꯕꯛꯇꯣ ꯆꯠꯊꯣꯛꯂꯕꯁꯨ ꯍꯟꯖꯤꯜꯂꯛꯄ ꯃꯇꯝꯗꯗꯤ ꯅꯨꯃꯤꯠꯅ ꯃꯌꯨꯝ ꯆꯪꯗ꯭ꯔꯤꯉꯩꯗ, ꯃꯝꯗ꯭ꯔꯤꯉꯩꯗ ꯍꯟꯖꯤꯜꯂꯛꯄ ꯌꯥꯗꯕ꯭ꯔꯣ? ꯑꯃꯝꯕ ꯑꯊꯦꯡꯕ ꯍꯥꯏꯕꯁꯦ ꯍꯩꯅꯕ ꯇꯝꯒꯅꯨꯅꯦ ꯅꯣꯏꯕꯣ꯫ ꯍꯩꯅꯒꯅꯨꯀꯣ, ꯐꯠꯇꯕꯅꯤꯅꯦ ꯏꯆꯥ ꯁꯥ꯫" ꯄꯥꯃꯦꯜꯗꯨ ꯑꯄꯣꯛꯄꯤ ꯃꯃꯥ ꯑꯗꯨꯅ ꯍꯥꯏꯔꯤꯕ ꯋꯥꯍꯩ ꯑꯗꯨ ꯃꯨꯟꯅ ꯇꯥꯁꯤꯜꯂꯕ ꯃꯇꯨꯡꯗ ꯍꯥꯏꯔꯛꯏ, "ꯍꯣꯏ ꯏꯃꯥ, ꯉꯁꯤꯒꯤꯁꯤꯅ ꯌꯥꯗꯕꯒꯤ ꯇꯧꯕꯅꯤ꯫ ꯊꯕꯛ ꯃꯐꯝꯗꯒꯤ ꯊꯕꯛꯁꯤꯡ ꯑꯗꯣ ꯉꯁꯤ ꯂꯣꯏꯅ ꯂꯣꯏꯁꯤꯟꯕ ꯑꯗꯨꯒꯤꯅꯤ꯫ ꯃꯇꯨꯡ ꯍꯌꯦꯡ ꯍꯪꯆꯤꯠꯇꯒꯤꯗꯤꯅꯦ, ꯊꯦꯡꯂꯔꯣꯏꯒꯦ, ꯊꯦꯡꯍꯜꯂꯔꯣꯏꯒꯦ ꯑꯝꯇ꯫" "ꯑꯗꯨꯅꯤ, ꯑꯗꯨꯅꯤ꯫ ꯊꯦꯡꯅ ꯃꯝꯅ ꯍꯟꯖꯤꯜꯂꯛꯄꯗꯣ ꯏꯃꯥꯈꯣꯏꯅꯁꯨ ꯅꯨꯡꯉꯥꯏꯇꯕꯒꯤ ꯍꯥꯏꯕꯅꯤꯗ꯫" "ꯍꯣꯏ ꯏꯃꯥ꯫ ꯐꯔꯦ, ꯐꯔꯦ, ꯆꯪꯉꯣ꯫ ꯏꯃꯨꯡꯗ ꯅꯁꯥ ꯅꯎꯒꯗꯨ ꯁꯦꯡꯗꯣꯛꯆꯔꯨꯔꯣ꯫" "ꯍꯣꯏ, ꯃꯥ꯫" ꯑꯗꯨꯝꯅ ꯄꯥꯃꯦꯜ ꯑꯗꯨ ꯃꯃꯥ ꯏꯕꯦꯝꯃ ꯔꯥꯅꯤꯒ ꯋꯥꯔꯤ ꯁꯥꯟꯅꯔꯝꯂꯕ ꯃꯇꯨꯡꯗ ꯃꯍꯥꯛ ꯃꯅꯨꯡꯂꯣꯝꯗ, ꯍꯥꯏꯕꯗꯤ ꯃꯈꯣꯏꯒꯤ ꯀꯥ ꯂꯩꯔꯤꯕ ꯑꯗꯣꯝꯗ ꯂꯥꯛꯏ꯫ ꯄꯥꯃꯦꯜ ꯃꯥꯒꯤ ꯂꯣꯏꯅꯕꯤ ꯊꯝꯕꯥꯜꯕꯨ ꯀꯧꯏ꯫ "ꯊꯝꯕꯥꯜ, ꯊꯝꯕꯥꯜ, ꯇꯥꯕ꯭ꯔꯣ ꯅꯪꯕꯣ? ꯀꯥꯏꯅꯣ, ꯑꯝꯇ ꯂꯥꯛꯎꯅꯦ ꯀꯥꯗ, ꯑꯩ ꯍꯜꯂꯛꯑꯦꯅꯦ꯫" ꯊꯝꯕꯥꯜꯁꯨ ꯆꯥꯛꯈꯨꯝꯗ ꯂꯩꯔꯤꯕꯅꯤ꯫ ꯃꯄꯨꯔꯣꯏꯕꯅ ꯀꯧꯔꯤꯕꯗꯨ ꯇꯥꯔꯗꯨꯅ ꯃꯍꯥꯛꯁꯨ ꯈꯨꯝꯂꯛꯏ꯫ "ꯇꯥꯔꯦ, ꯇꯥꯔꯦ, ꯃꯈꯣꯏ ꯇꯥꯇꯣꯟ꯫ ꯂꯩꯕꯤꯔꯝꯃꯣ, ꯂꯥꯛꯆꯔꯒꯦ꯫ ꯃꯤꯀꯨꯞ ꯈꯔꯗ ꯉꯥꯏꯕꯤꯔꯝꯃꯣ꯫" ꯊꯝꯕꯥꯜ ꯋꯥꯍꯩꯗꯨ ꯍꯥꯏꯔꯒ ꯃꯍꯥꯛ ꯆꯥꯛ ꯌꯥꯏꯔꯤꯕ ꯑꯗꯨꯒꯤ ꯃꯩꯇꯥꯟ ꯇꯥꯟꯊꯤ ꯑꯗꯨ ꯑꯃ ꯁꯠꯇꯣꯛꯏ꯫ ꯑꯗꯨꯒ ꯊꯨꯅ ꯆꯥꯛ ꯑꯗꯨ ꯌꯥꯏꯁꯤꯜꯂꯝꯂꯒ ꯃꯍꯥꯛ ꯃꯥꯒꯤ ꯃꯄꯨꯔꯣꯏꯕ ꯄꯥꯃꯦꯜꯒꯤ ꯃꯅꯥꯛ ꯇꯝꯅ ꯆꯠꯈ꯭ꯔꯦ꯫ ꯄꯥꯃꯦꯜꯁꯨ ꯐꯝꯗꯨꯅ ꯂꯩꯔꯤ ꯏꯃꯨꯡ ꯑꯗꯨꯗ꯫ ꯊꯝꯕꯥꯜ ꯃꯥꯁꯨ ꯃꯣꯂꯤ ꯃꯣꯂꯤ ꯆꯪꯂꯛꯏ꯫ ꯊꯝꯕꯥꯜ ꯎꯕꯗ ꯄꯥꯃꯦꯜꯗꯨ ꯅꯣꯛꯐꯦꯠ ꯇꯧꯏ, ꯑꯗꯨꯒ ꯊꯝꯕꯥꯜꯕꯨ ꯃꯥꯒꯤ ꯃꯅꯥꯛ ꯅꯛꯅ ꯐꯝꯍꯜꯂꯤ, ꯑꯗꯨꯒ ꯋꯥ ꯍꯥꯏꯔꯛꯂꯝꯃꯤ꯫ "ꯉꯁꯤꯗꯤ ꯈꯔ ꯍꯦꯟꯅ ꯊꯦꯡꯗꯣꯛꯈ꯭ꯔꯦ, ꯊꯕꯛ ꯂꯣꯏꯅ ꯂꯣꯏꯁꯤꯜꯂꯛꯄꯒꯤ꯫" "ꯑꯩꯁꯨ ꯃꯥꯜꯂꯕ꯫ ꯑꯗꯣ, ꯁꯦ ꯊꯝꯕꯥꯜ꯫" ꯋꯥꯔꯤꯗꯣ ꯍꯥꯏꯔꯒ ꯄꯥꯃꯦꯜꯗꯨ ꯁꯦꯜ ꯈꯔ ꯃꯥꯒꯤ ꯂꯣꯏꯅꯕꯤꯗ ꯄꯤꯔꯛꯂꯝꯃꯤ꯫ ꯊꯝꯕꯥꯜꯗꯨ ꯁꯦꯜ ꯑꯗꯨꯗ ꯌꯦꯡꯂꯒ ꯍꯥꯏꯔꯛꯂꯝꯃꯤ, "ꯍꯩꯃꯥ, ꯊꯕꯛꯀꯤ ꯄꯩꯁꯥꯁꯨ ꯉꯁꯤ ꯑꯣꯏꯅ ꯑꯗꯨꯝ ꯄꯤꯊꯣꯔꯛꯑꯕꯣ ꯃꯈꯣꯏ ꯇꯥꯇꯣꯟ?" "ꯄꯤꯊꯣꯔꯛꯏ꯫ ꯁꯦ, ꯑꯗꯨꯒꯤꯅꯦ ꯑꯩꯅ ꯅꯪꯉꯣꯟꯗ ꯄꯤꯔꯛꯏꯁꯦ꯫ ꯁꯦ, ꯁꯦ, ꯆꯦꯛꯁꯤꯟꯅ ꯊꯝꯖꯤꯜꯂꯨꯀꯣ ꯅꯪꯅ꯫" ꯊꯝꯕꯥꯜꯁꯨ ꯁꯦꯜꯗꯣ ꯂꯧꯏ, ꯑꯗꯨꯒ ꯍꯥꯏꯔꯛꯏ ꯃꯣꯃꯣꯟ ꯃꯣꯃꯣꯟ ꯅꯣꯛꯂꯗꯨꯅ ꯃꯥꯏꯊꯣꯡ ꯑꯗꯨꯗ, "ꯍꯣꯏ, ꯊꯝꯖꯤꯜꯂꯒꯦ꯫ ꯑꯗꯣ ꯃꯈꯣꯏ ꯇꯥꯇꯣꯟ, ꯐꯨꯔꯤꯠ ꯐꯤꯔꯣꯜꯁꯤꯡꯗꯣ ꯍꯣꯡꯗꯣꯛꯅꯕ ꯇꯧꯕꯤꯔꯣ꯫" "ꯍꯣꯡꯒꯗꯕꯅꯦ꯫" ꯊꯝꯕꯥꯜꯅ ꯑꯃꯨꯛ, "ꯍꯣꯏ, ꯍꯣꯏ, ꯍꯣꯡꯗꯣꯛꯄꯤꯔꯣ꯫ ꯑꯗꯨꯒ ꯆꯥꯏꯊꯔꯒꯦ ꯍꯥꯏꯔꯕꯁꯨ ꯏꯁꯤꯡ ꯍꯥꯟꯅ ꯂꯨꯝꯕꯨ ꯂꯨꯝꯕꯨ ꯁꯥꯍꯟꯖꯗꯨꯅ ꯊꯝꯂꯕꯅꯤ꯫ ꯑꯗꯨꯅ ꯑꯗꯨꯝ ꯆꯥꯏꯊꯕꯤꯕ ꯌꯥꯔꯅꯤ꯫" "ꯆꯥꯏꯊꯔꯒꯦ꯫" "ꯃꯈꯣꯏ ꯇꯥꯇꯣꯟꯅ ꯆꯥꯏꯊꯕ ꯂꯣꯏꯔꯛꯄꯒꯤ ꯃꯇꯥꯡ ꯑꯗꯥꯏꯗꯅꯦ, ꯆꯥꯛꯁꯨ ꯂꯣꯏꯔꯛꯑꯅꯤꯗ꯫" ꯄꯥꯃꯦꯜꯗꯨ ꯊꯝꯕꯥꯜꯗ ꯃꯨꯟꯅ ꯌꯦꯡꯂꯛꯂꯒ ꯃꯣꯃꯣꯟ ꯅꯣꯛꯂꯛꯏ, ꯑꯗꯨꯒ, "ꯑꯩꯒꯤ ꯅꯨꯄꯤꯁꯦ ꯊꯕꯛ ꯌꯥꯝꯅ ꯐꯔꯤꯕ ꯖꯥꯠꯅꯤꯅꯦ ꯍꯥ? ꯃꯧꯅꯥꯎ ꯑꯣꯏꯖꯔꯕꯁꯨ ꯊꯕꯛꯇꯤ ꯃꯩꯅꯦꯕ꯫ ꯃꯧꯖꯥꯎ ꯑꯃꯗꯒꯤꯁꯨ ꯍꯦꯟꯅ ꯇꯧꯋꯦꯕ ꯅꯪꯅ, ꯅꯠꯇ꯭ꯔꯣ?" ꯃꯄꯨꯔꯣꯏꯕꯅ ꯍꯥꯏꯔꯛꯂꯤꯕ ꯋꯥꯍꯩ ꯑꯗꯨꯗ ꯊꯝꯕꯥꯜ ꯑꯗꯨ ꯅꯣꯛꯂꯛꯏ, ꯑꯗꯨꯒ, "ꯑꯁ, ꯇꯥꯅꯤꯡꯗꯦꯀꯣ ꯃꯈꯣꯏ ꯇꯥꯇꯣꯟꯁꯤꯃ꯫" "ꯐꯥꯒꯤ ꯇꯧꯕꯅꯤꯗ꯫ ꯑꯗꯣ ꯐꯔꯦ, ꯑꯩ ꯆꯥꯏꯊꯅꯕ ꯇꯧꯔꯒꯦ꯫ ꯊꯣꯛꯑꯝꯃꯒꯦꯀꯣ꯫ ꯈꯨꯗꯩ ꯑꯝꯇ ꯄꯨꯊꯣꯔꯛꯑꯣ ꯅꯪ꯫" "ꯍꯣꯏ, ꯍꯣꯏ, ꯑꯩ ꯄꯨꯊꯣꯛꯆꯔꯛꯑꯒꯦ꯫ ꯊꯣꯛꯄꯤꯔꯝꯃꯣ ꯃꯈꯣꯏ ꯇꯥꯇꯣꯟ ꯍꯥꯟꯅ꯫" "ꯍꯣꯏ, ꯍꯣꯏ꯫" ꯑꯗꯨꯝꯅ ꯄꯥꯃꯦꯜ ꯑꯗꯨ ꯍꯧꯒꯠꯇꯨꯅ ꯊꯣꯛꯈ꯭ꯔꯦ ꯃꯅꯤꯡ ꯊꯣꯡ ꯑꯗꯣꯝꯗ ꯃꯁꯥ ꯁꯦꯡꯗꯣꯛꯄ꯫ ꯑꯗꯨꯒ ꯊꯝꯕꯥꯜ ꯃꯥꯁꯨ ꯃꯣꯜꯂꯤ ꯃꯣꯜꯂꯤ ꯐꯤꯌꯥꯟꯈꯣꯛ ꯑꯗꯨꯗ ꯌꯥꯟꯗꯨꯅ ꯊꯝꯂꯤꯕ ꯐꯨꯔꯤꯠ ꯐꯤꯔꯣꯜꯁꯤꯡ ꯑꯗꯨꯗꯒꯤ ꯈꯨꯗꯩ ꯑꯃ ꯈꯜꯂꯒ ꯃꯗꯨ ꯄꯨꯗꯨꯅ ꯊꯣꯔꯛꯏ꯫ ꯑꯗꯨꯒ ꯃꯗꯨꯒꯤ ꯃꯇꯨꯡꯗ ꯈꯨꯗꯩ ꯑꯗꯨꯕꯨ ꯃꯥꯒꯤ ꯃꯄꯨꯔꯣꯏꯕ ꯄꯥꯃꯦꯜꯗ ꯄꯤꯔꯝꯂꯦ꯫ ꯑꯗꯨꯒ ꯃꯍꯥꯛꯇꯤ ꯆꯥꯛ ꯂꯣꯏꯁꯤꯟꯅꯕ ꯍꯥꯏꯗꯨꯅ ꯀꯟꯅ ꯂꯥꯛꯅꯗꯨꯅ ꯂꯩꯈ꯭ꯔꯦ꯫ ꯃꯤꯀꯨꯞ ꯈꯔꯒꯤ ꯃꯇꯨꯡꯗꯅꯤ꯫ ꯄꯥꯃꯦꯜ ꯃꯥꯁꯨ ꯏꯔꯨ ꯃꯥꯏꯊꯖꯕꯒꯤ ꯃꯁꯥ ꯁꯦꯡꯗꯣꯛꯄ ꯈꯣꯠꯄ ꯂꯣꯏꯅ ꯂꯣꯏꯔꯕ ꯃꯇꯨꯡꯗ ꯃꯈꯣꯏꯒꯤ ꯏꯃꯨꯡꯗ ꯄꯨꯂꯞ ꯆꯥꯛꯈꯨꯝ ꯑꯗꯨꯗ ꯄꯨꯂꯞ ꯄꯨꯟꯅ ꯐꯝꯂꯗꯨꯅ ꯆꯥꯛ ꯆꯥꯅꯅꯕ ꯍꯥꯏꯅ ꯇꯧꯅꯔꯛꯂꯦ꯫ ꯔꯥꯅꯤꯒ ꯄꯥꯃꯦꯜꯒꯗꯤ ꯆꯥꯛ ꯆꯥꯕ ꯍꯧꯈ꯭ꯔꯦ꯫ ꯔꯥꯅꯤꯅ ꯃꯧꯗ ꯌꯦꯡꯂꯒ ꯍꯥꯏꯔꯛꯏ, ꯆꯥꯛꯇꯣ ꯆꯥꯅ ꯆꯥꯅ, "ꯊꯝꯕꯥꯜ, ꯅꯪꯁꯨ ꯆꯥꯛꯁꯤ ꯆꯥꯔꯤꯉꯩꯗ ꯄꯨꯟꯅ ꯑꯗꯨꯝ ꯆꯥꯊꯣꯛꯃꯤꯟꯅꯍꯧꯔꯁꯤ ꯂꯥꯛꯑꯣꯗꯅ꯫ ꯍꯣꯔꯦꯟ ꯅꯊꯟꯇ ꯆꯥꯕꯗꯣ ꯅꯨꯡꯉꯥꯏꯔꯣꯏꯅꯦ ꯅꯪꯕꯣ꯫" ꯊꯝꯕꯥꯜꯗꯤ ꯃꯣꯃꯣꯟ ꯅꯣꯛꯂꯒ ꯃꯅꯦꯝ ꯔꯥꯅꯤꯒꯤ ꯄꯥꯎꯈꯨꯝ ꯑꯗꯨ ꯄꯤꯔꯛꯏ ꯑꯁꯨꯝꯅ, "ꯌꯥꯅꯤꯗ ꯏꯃꯥ, ꯀꯩꯁꯨ ꯇꯧꯔꯣꯏꯌꯦ꯫ ꯑꯩ ꯏꯃꯥꯈꯣꯏꯒꯤ ꯑꯋꯥꯠ ꯑꯄꯥ ꯍꯥꯟꯅ ꯐꯖꯅ ꯌꯦꯡꯂꯛꯈꯤꯒꯦ꯫ ꯑꯗꯨꯒ ꯏꯃꯥꯈꯣꯏ ꯆꯥꯕ ꯂꯣꯏꯔꯒ ꯇꯣꯛꯂꯦ ꯍꯥꯏꯔꯕ ꯀꯥꯟ ꯑꯗꯨꯗ ꯑꯩ ꯏꯪꯅ ꯍꯦꯛꯇ ꯆꯥꯔꯒꯦ, ꯀꯩꯁꯨ ꯇꯧꯔꯣꯏꯌꯦ꯫" ꯔꯥꯅꯤꯅ ꯑꯃꯨꯛ, "ꯍꯩꯃꯥ, ꯅꯊꯟꯇ ꯅꯨꯡꯉꯥꯏꯒꯗ꯭ꯔꯅꯦ ꯅꯪꯕꯣ?" "ꯀꯩꯁꯨ ꯇꯧꯔꯣꯏꯗ ꯏꯃꯥ꯫" ꯃꯇꯥꯡ ꯑꯗꯨꯗ ꯄꯥꯃꯦꯜ ꯃꯥꯁꯨ ꯃꯃꯥꯒꯤ ꯃꯇꯦꯡ ꯄꯥꯡꯕ ꯑꯣꯏꯅ ꯑꯁꯨꯝꯅ ꯍꯥꯏꯔꯛꯂꯝꯃꯤ, "ꯊꯝꯕꯥꯜ, ꯏꯃꯥꯅ ꯍꯥꯏꯕꯁꯨ ꯍꯥꯏꯕꯅꯤ, ꯅꯪꯗꯨ ꯄꯨꯟꯅ ꯆꯥꯍꯧꯔꯁꯤ ꯀꯩꯅꯣ꯫ ꯍꯣꯔꯦꯟ ꯅꯊꯟꯇ ꯅꯨꯡꯉꯥꯏꯒꯗꯕ ꯃꯥꯟꯗꯦꯅꯦ ꯀꯩꯁꯨ꯫" ꯊꯝꯕꯥꯜ ꯃꯄꯨꯔꯣꯏꯕꯗ ꯌꯦꯡꯂꯛꯂꯗꯨꯅ ꯄꯥꯎꯈꯨꯝ ꯄꯤꯔꯛꯏ, "ꯃꯈꯣꯏ ꯇꯥꯇꯣꯟ, ꯌꯥꯔꯅꯤꯌꯦ, ꯀꯩꯁꯨ ꯇꯧꯔꯣꯏꯕ ꯑꯩ꯫ ꯇꯥꯇꯣꯟꯒ ꯏꯃꯥꯒ ꯍꯥꯟꯅ ꯆꯥꯊꯣꯛꯄꯤꯔꯣ꯫ ꯑꯩ ꯏꯃꯥꯒ ꯇꯥꯇꯣꯟꯒꯒꯤ ꯑꯋꯥꯠꯄꯗꯣ ꯌꯦꯡꯂꯛꯑꯒꯦ꯫ ꯏꯃꯥꯒ ꯇꯥꯇꯣꯟꯒꯅ ꯂꯣꯏꯔꯒ ꯑꯩ ꯑꯃꯨꯛ ꯆꯥꯔꯒꯦ꯫" "ꯐꯔꯦ, ꯐꯔꯦ, ꯑꯗꯨꯝꯅꯕꯨ ꯈꯜꯂꯕꯗꯤ꯫" "ꯍꯣꯏ꯫ ꯑꯗꯣ ꯆꯥꯁꯤꯟꯕꯤꯔꯣ꯫ ꯇꯥꯇꯣꯟꯒ ꯏꯃꯥꯒ ꯄꯨꯛ ꯊꯟꯅꯅꯕ ꯆꯥꯕꯤꯔꯣ꯫" "ꯍꯣꯏ, ꯍꯣꯏ꯫" ꯑꯗꯨꯝꯅ ꯄꯥꯃꯦꯜꯒ ꯃꯃꯥ ꯏꯕꯦꯝꯃ ꯔꯥꯅꯤ ꯃꯈꯣꯏ ꯑꯅꯤꯗꯨ ꯆꯥꯛ ꯆꯥꯕ ꯑꯃꯨꯛ ꯍꯧꯈ꯭ꯔꯦ꯫ ꯑꯗꯨꯒ ꯊꯝꯕꯥꯜ ꯃꯥꯅ ꯆꯥꯛ ꯆꯥꯗ ꯃꯄꯨꯔꯣꯏꯕ ꯑꯃꯗꯤ ꯃꯅꯦꯝꯒꯤ ꯑꯋꯥꯠꯄ ꯑꯗꯨ ꯌꯦꯡꯁꯤꯟꯗꯨꯅ ꯂꯩꯔꯦ꯫ ꯃꯤꯀꯨꯞ ꯈꯔꯒꯤ ꯃꯇꯨꯡꯗ ꯉꯥꯏꯍꯥꯛ ꯂꯩꯔꯒꯗꯤ ꯄꯥꯃꯦꯜ ꯑꯃꯗꯤ ꯔꯥꯅꯤ ꯃꯈꯣꯏ ꯑꯅꯤꯁꯨ ꯆꯥꯛ ꯇꯣꯛꯅꯔꯦ꯫ ꯃꯄꯨꯔꯣꯏꯕꯒ ꯃꯅꯦꯝꯒꯅ ꯆꯥꯛ ꯇꯣꯛꯈ꯭ꯔꯕꯗ ꯊꯝꯕꯥꯜ ꯃꯥꯁꯨ ꯑꯃꯨꯛ ꯃꯗꯣꯝ ꯃꯊꯟꯇ ꯆꯥꯖꯔꯦ꯫ ꯃꯗꯨ ꯂꯣꯏꯔꯒ ꯆꯥꯏꯔꯤꯕ ꯄꯨꯝꯕ, ꯀꯣꯜ ꯂꯤꯛ ꯋꯥꯏꯔꯝ ꯄꯨꯝꯕ ꯁꯤꯠ ꯅꯥꯟꯅ ꯂꯣꯏꯁꯤꯜꯂꯒ ꯊꯅꯝꯂꯦ꯫ ꯊꯕꯛꯁꯤꯡ ꯑꯗꯨ ꯄꯨꯝꯂꯣꯏ ꯍꯦꯛ ꯂꯣꯏꯔꯦ ꯍꯥꯏꯕꯗ ꯊꯝꯕꯥꯜ ꯇꯨꯝꯕ ꯆꯪꯂꯛꯂꯦ꯫ ꯑꯗꯨꯝꯅ ꯊꯝꯕꯥꯜ ꯑꯃꯗꯤ ꯄꯥꯃꯦꯜ ꯃꯈꯣꯏ ꯑꯅꯤꯁꯨ ꯇꯨꯝꯈꯤꯔꯝꯃꯤ꯫ ꯇꯁꯦꯡꯅ ꯊꯝꯕꯥꯜꯈꯣꯏꯒꯤ ꯌꯨꯝꯕꯥꯜ ꯑꯁꯤ ꯏꯪꯅ ꯆꯤꯛꯅ ꯅꯨꯡꯁꯤꯅꯅ ꯂꯩꯕ ꯌꯨꯝꯕꯥꯜ ꯑꯃꯅꯤ꯫ ꯃꯤ ꯄꯣꯡꯒ ꯈꯠꯅꯗꯅ ꯌꯥꯝꯅ ꯅꯨꯡꯁꯤꯅꯅ ꯂꯩꯕ ꯌꯨꯝꯕꯥꯜ ꯑꯃꯅꯤ꯫ ꯃꯔꯝ ꯑꯗꯨꯅ ꯌꯨꯝꯕꯥꯜ ꯑꯁꯤꯕꯨ ꯀꯥꯏꯍꯟꯅꯤꯡꯗꯗꯨꯅ ꯊꯝꯕꯥꯜ ꯃꯥꯅ ꯃꯥꯒꯤ ꯃꯄꯨꯔꯣꯏꯕꯒꯤ ꯃꯐꯝꯗ ꯍꯥꯏꯔꯗ꯭ꯔꯦ, ꯇꯝꯂꯗ꯭ꯔꯦ ꯑꯃ ꯐꯥꯎꯕ ꯉꯁꯥꯏ ꯇꯣꯃꯥꯜꯅ ꯍꯥꯏꯔꯛꯈꯤꯕ, ꯇꯧꯔꯛꯈꯤꯕ ꯊꯕꯛ ꯊꯧꯑꯣꯡ ꯃꯌꯥꯝꯁꯤꯡ ꯑꯗꯨ ꯑꯗꯨꯝ ꯂꯣꯠꯁꯤꯜꯂꯒ ꯑꯣꯏꯅ ꯊꯝꯈ꯭ꯔꯦ ꯇꯨꯃꯤꯟꯅ ꯑꯗꯨꯝ꯫ ꯅꯨꯃꯤꯠ ꯈꯔꯅꯤ ꯍꯧꯖꯤꯟꯈ꯭ꯔꯦ꯫ ꯅꯣꯡꯃ ꯅꯣꯡꯃꯒꯤ ꯇꯣꯃꯥꯜ ꯍꯥꯏꯔꯤꯕ ꯒꯨꯟꯗꯥ ꯑꯁꯤꯅ ꯊꯝꯕꯥꯜ ꯃꯥꯒꯤ ꯃꯐꯝꯗ ꯃꯊꯣꯡ ꯍꯨꯛꯇꯕ ꯀꯥꯔꯟ ꯇꯥꯕꯒꯤ ꯃꯑꯣꯡ ꯑꯁꯤ ꯑꯁꯨꯝ ꯑꯁꯨꯝ ꯍꯦꯟꯖꯤꯜꯂꯛꯂꯝꯃꯤ꯫ ꯊꯝꯕꯥꯜ ꯃꯥꯁꯨ ꯌꯥꯔꯤꯕ ꯃꯈꯩꯗꯤ ꯃꯍꯥꯛ ꯃꯥꯒꯤ ꯃꯄꯨꯔꯣꯏꯕꯒꯤ ꯃꯐꯝꯗ ꯑꯗꯨꯝ ꯇꯝꯊꯣꯛꯇꯅ ꯇꯨꯃꯤꯟꯅ ꯂꯩꯔꯝꯕꯅꯤ꯫ ꯍꯥꯏꯕꯗꯤ ꯀꯔꯤꯒꯨꯝꯕ ꯃꯍꯥꯛꯅ ꯃꯥꯒꯤ ꯃꯄꯨꯔꯣꯏꯕꯒꯤ ꯃꯐꯝꯗ ꯇꯝꯂꯨꯔꯒ ꯐꯠꯇꯕ ꯈꯜꯂꯛꯈꯤꯒꯅꯤ ꯍꯥꯏꯅ ꯈꯟꯕꯒꯤꯅꯤ꯫ ꯉꯁꯤꯁꯨ ꯍꯥꯟꯅꯒꯤ ꯃꯇꯧꯒꯨꯝ ꯊꯝꯕꯥꯜꯗꯨ ꯄꯨꯈ꯭ꯔꯤꯗ ꯏꯁꯤꯡ ꯁꯣꯛꯄ ꯂꯥꯛꯂꯝꯃꯤ꯫ ꯏꯁꯤꯡ ꯁꯣꯛꯇꯨꯅ ꯍꯜꯂꯛꯄꯒꯤ ꯂꯝꯕꯤ ꯑꯗꯨꯗ ꯇꯣꯃꯥꯜꯗꯨ ꯂꯦꯞꯇꯨꯅ ꯂꯩꯔꯝꯃꯤ꯫ ꯇꯣꯃꯥꯜꯅ ꯍꯥꯏꯔꯛꯏ ꯊꯝꯕꯥꯜꯗ ꯌꯦꯡꯂꯒ, "ꯍꯥꯏ, ꯊꯝꯕꯥꯜ, ꯊꯝꯕꯥꯜ ꯍꯥꯏꯕꯤ ꯅꯤꯡꯊꯤꯕꯤ, ꯅꯪꯕꯨ ꯀꯔꯝ ꯀꯥꯟꯗ ꯑꯩꯅ ꯍꯥꯏꯕꯗꯨ ꯌꯥꯒꯦ ꯍꯥꯏꯕꯅꯣꯃꯤ? ꯅꯠꯇꯦ, ꯅꯪꯁꯦ ꯑꯩꯅ ꯄꯥꯝꯃꯦꯅ ꯍꯥꯏꯕꯁꯨ ꯊꯥꯖꯗꯦ꯫ ꯑꯗꯨꯒ ꯅꯪꯁꯦ ꯑꯩꯒ ꯂꯩꯔꯁꯤ, ꯅꯪꯒꯤ ꯁꯦꯜ ꯃꯌꯥꯝ ꯑꯃ ꯄꯤꯔꯒꯦꯅ ꯍꯥꯏꯕꯁꯨ ꯇꯥꯗꯦꯅꯦꯀꯣ ꯊꯝꯕꯥꯜ꯫ ꯊꯝꯕꯥꯜ ꯏꯕꯦꯝꯃ, ꯅꯪꯅ ꯇꯧꯕ ꯁꯥꯕ ꯑꯃꯀꯣ꯫" ꯊꯝꯕꯥꯜꯗꯨ ꯃꯃꯤꯠꯇꯨꯅ ꯑꯣꯏꯅꯈꯛ ꯐꯩꯅ ꯇꯣꯃꯥꯜꯗ ꯌꯦꯡꯂꯛꯏ, ꯑꯗꯨꯒ ꯋꯥꯗꯤ ꯍꯥꯏꯔꯛꯇꯦ꯫ ꯇꯣꯃꯥꯜꯗꯤ ꯃꯈꯥ ꯇꯥꯔꯗꯨꯅ ꯍꯥꯏꯔꯛꯂꯤ ꯑꯁꯨꯝꯅ, "ꯅꯪꯅ ꯑꯩꯈꯣꯏꯒꯤ ꯌꯨꯝꯗ ꯑꯩꯒꯤ ꯁꯥꯒꯩꯗ ꯃꯧ ꯑꯣꯏꯅꯒ ꯂꯩꯕ ꯐꯪꯖꯕ ꯍꯥꯏꯕꯁꯦ, ꯅꯔꯥꯏꯕꯛꯇꯣ ꯊꯝꯕꯥꯜ ꯆꯕꯨꯟ ꯆꯕꯨꯟ ꯁꯥꯠꯀꯗꯧꯔꯤꯕꯅꯤꯅꯦ ꯅꯪꯕꯣ꯫ ꯑꯗꯨꯅ ꯑꯩꯅ ꯍꯥꯏꯕ ꯋꯥꯁꯤꯗ ꯌꯥꯎꯅꯤ ꯀꯩꯗꯧꯔꯒꯦ? ꯅꯪꯕꯨ ꯌꯥꯔꯣꯏꯅꯦ ꯊꯝꯕꯥꯜ ꯍꯥꯏꯕꯤ ꯅꯤꯡꯊꯤꯕꯤ ꯃꯧꯅꯥꯎ ꯅꯪꯕꯣ꯫" ꯊꯝꯕꯥꯜ ꯍꯟꯗꯛꯃꯨꯛꯇꯤ ꯄꯥꯎꯈꯨꯝ ꯄꯤꯔꯛꯏ ꯇꯣꯃꯥꯜꯒꯤ ꯋꯥꯗꯨꯒꯤ ꯄꯥꯎꯈꯨꯝ꯫ "ꯇꯥ ꯇꯣꯃꯥꯜ, ꯀꯩꯅꯣ ꯇꯥ ꯇꯣꯃꯥꯜꯒꯤ ꯃꯥꯏꯁꯤꯕꯨ ꯏꯀꯥꯏꯕꯒ ꯃꯁꯛ ꯑꯝꯇ ꯈꯪꯗ꯭ꯔꯕꯔꯣ? ꯅꯍꯥꯟ ꯑꯃꯗꯒꯤ ꯑꯩꯅ ꯆꯒꯠ ꯆꯒꯠ ꯇꯧꯕꯤꯔꯛꯀꯅꯣꯅ ꯍꯥꯏꯖꯕꯁꯦ ꯇꯥꯕꯤꯗ꯭ꯔꯕꯔꯣ? ꯏꯀꯥꯏꯕ ꯈꯪꯗꯕꯒꯤ ꯋꯥꯔꯤꯁꯦ ꯑꯩꯉꯣꯟꯗ ꯇꯧꯕꯤꯔꯛꯀꯅꯨ ꯇꯥ ꯇꯣꯃꯥꯜ꯫ ꯑꯩ ꯃꯧꯅꯦ, ꯏꯄꯨꯔꯣꯏꯕ ꯂꯩꯔꯕ ꯃꯧ ꯑꯃꯅꯦ, ꯃꯁꯤ ꯈꯪꯕꯤꯌꯨ꯫" ꯇꯣꯃꯥꯜꯅ ꯍꯥꯏꯔꯛꯂꯤꯕ ꯋꯥꯍꯩꯁꯤꯡꯗꯨ ꯇꯥꯔꯒ ꯑꯃꯨꯛ ꯇꯣꯃꯥꯜꯅ ꯎꯁꯤꯠꯇꯅ ꯅꯣꯛꯂꯒ ꯋꯥ ꯍꯥꯏꯔꯛꯏ, "ꯅꯪ ꯃꯧꯅꯦꯕ? ꯅꯪ ꯃꯧꯅꯦ ꯍꯥꯏꯕꯗꯣ ꯈꯪꯅ ꯈꯪꯅ ꯑꯩꯅ ꯅꯪꯒ ꯂꯩꯃꯤꯟꯅꯕ ꯄꯥꯝꯃꯤ, ꯅꯨꯡꯁꯤꯅꯕ ꯄꯥꯝꯃꯤ ꯍꯥꯏꯅ ꯍꯥꯏꯔꯤꯕꯁꯤꯕꯨ ꯅꯪ, ꯅꯠꯇꯦ, ꯀꯥꯟꯅꯗꯦ ꯊꯝꯕꯥꯜ꯫ ꯅꯪ ꯑꯩꯒꯤ ꯑꯣꯏꯅꯅꯕ ꯇꯧꯁꯤ꯫ ꯅꯪ ꯅꯁꯥꯅ ꯌꯥꯔꯣꯕ? ꯁꯦ, ꯌꯥꯔꯣ ꯀꯩꯗꯧꯒꯦ?" "ꯇꯥ ꯇꯣꯃꯥꯜ, ꯅꯪ ꯃꯧꯗ ꯌꯥꯝꯅ ꯆꯣꯞꯄ ꯅꯨꯄꯥꯅꯦ ꯍꯥꯏꯕꯗꯣ ꯅꯁꯥꯅ ꯎꯠꯊꯣꯛꯆꯒꯅꯨ꯫ ꯅꯣꯏꯒꯨꯝꯕꯁꯦ ꯇꯨꯀꯠꯆꯩ, ꯑꯩ ꯍꯩꯅꯗꯤꯌꯦ꯫ ꯊꯨꯏ!" ꯋꯥꯍꯩꯗꯣ ꯍꯥꯏꯔꯒ ꯊꯝꯕꯥꯜꯗꯣ ꯅꯥꯀꯜ ꯑꯃꯗ ꯃꯇꯤꯟ ꯑꯗꯨ ꯁꯤꯠꯇꯣꯛꯏ꯫ ꯑꯗꯨꯒ ꯃꯈꯣꯡ ꯑꯗꯨ ꯒꯝ ꯒꯝ ꯁꯨꯝ ꯊꯥꯡꯗꯨꯅ ꯆꯠꯄ ꯍꯧꯏ꯫ ꯇꯣꯃꯥꯜꯁꯨ ꯄ꯭ꯔꯞ ꯄ꯭ꯔꯞ ꯇꯥꯟꯅꯔꯛꯇꯨꯅ ꯊꯝꯕꯥꯜꯒꯤ ꯃꯃꯥꯡꯗ ꯆꯞ ꯂꯦꯞꯄꯤ, ꯑꯗꯨꯒ ꯍꯥꯏꯔꯛꯏ, "ꯀꯩꯅꯣ ꯊꯝꯕꯥꯜ, ꯅꯪꯒꯤ ꯃꯇꯧꯗꯣ ꯌꯥꯝꯅ ꯎꯁꯤꯠꯇꯕꯒꯤ ꯋꯥꯔꯣ ꯍꯥ? ꯅꯇꯤꯟꯒ ꯁꯤꯠꯇꯅ ꯇꯧꯔꯤꯗꯨꯕꯣ?" "ꯅꯠꯆꯗꯦ ꯇꯥ ꯇꯣꯃꯥꯜ꯫ ꯇꯥ ꯇꯣꯃꯥꯜꯗꯒ ꯃꯥꯟꯕꯤꯔꯨꯔꯕ꯭ꯔꯣ? ꯑꯣꯏꯔꯝꯕꯁꯨ ꯀꯅꯥꯅ ꯈꯪꯕꯅꯣ? ꯑꯩꯗꯤ ꯅꯨꯄꯤ ꯃꯧꯗ ꯆꯣꯞꯄ ꯅꯨꯄꯥꯁꯤꯡ ꯑꯗꯨꯗ ꯃꯃꯥꯏꯗ ꯁꯤꯠꯄꯅꯤ꯫ ꯁꯤꯠꯂꯤꯕꯅꯤ ꯍꯦꯛꯇꯃꯛ꯫" ꯋꯥꯍꯩꯗꯣ ꯍꯥꯏꯔꯒ ꯊꯝꯕꯥꯜꯗꯨ ꯎꯁꯤꯠꯇꯅ ꯅꯣꯛꯃꯤ ꯅꯣꯛꯃꯤ ꯇꯧꯗꯨꯅ ꯂꯩ꯫ ꯃꯇꯧ ꯑꯗꯨꯕꯨ ꯎꯔꯒ ꯈꯣꯏꯗꯧ ꯁꯥꯊꯤꯅ ꯂꯪꯈꯠꯈ꯭ꯔꯦ ꯇꯣꯃꯥꯜ ꯃꯥꯗꯤ꯫ ꯍꯥꯏꯔꯛꯏ ꯁꯠ ꯂꯥꯎꯅ, "ꯑꯣ, ꯑꯁꯨꯛ ꯎꯁꯤꯠꯇꯕꯀꯣ ꯅꯨꯄꯤ ꯃꯆꯥ, ꯃꯧꯅꯥꯎ ꯅꯪꯅ꯫ ꯑꯗꯨꯗꯤ ꯉꯁꯤ ꯅꯪ ꯑꯩꯅ ꯐꯥꯔꯒ ꯄꯨꯗꯨꯅ ꯆꯠꯄ ꯇꯥꯔꯦ꯫ ꯈꯪꯒꯅꯤꯗꯅ ꯅꯪ꯫ ꯅꯪꯕꯨ ꯑꯩꯒꯤ ꯑꯣꯏꯕ ꯇꯥꯔꯦ ꯉꯁꯤꯗꯤ꯫ ꯍꯦ ꯍꯦ꯫" ꯇꯣꯃꯥꯜꯗꯣ ꯋꯥꯍꯩꯗꯣ ꯍꯥꯏꯔꯒ ꯊꯝꯕꯥꯜꯒꯤ ꯃꯈꯨꯠ ꯈꯨꯗꯥꯡ ꯑꯗꯨꯗ ꯇꯥꯞ ꯂꯥꯎꯅ ꯄꯥꯏꯔꯛꯂꯝꯃꯤ꯫ ꯑꯗꯨꯒ ꯊꯝꯕꯥꯜꯕꯨ ꯈꯖꯤꯛ ꯆꯤꯡꯗꯨꯅ ꯄꯨꯕ ꯍꯧꯏ꯫ ꯊꯝꯕꯥꯜꯅ ꯁꯠ ꯇꯣꯃꯥꯜꯗ ꯑꯁꯥꯎꯕ ꯑꯃꯒ ꯂꯣꯏꯅꯔꯒ ꯋꯥ ꯍꯥꯏꯔꯛꯂꯝꯃꯤ꯫ "ꯇꯥ ꯇꯣꯃꯥꯜ, ꯌꯥꯝ ꯊꯨꯅ ꯄ꯭ꯔꯞ ꯄ꯭ꯔꯞ ꯑꯩꯒꯤ ꯈꯨꯠꯁꯦ ꯊꯥꯗꯣꯛ꯫ ꯑꯩꯒꯤ ꯄꯥꯏꯔꯤꯕ ꯈꯨꯠ ꯑꯁꯦ ꯌꯥꯝ ꯊꯨꯅ ꯊꯥꯗꯣꯛ꯫ ꯊꯨꯅ ꯊꯥꯗꯣꯛꯄꯤꯌꯣ꯫" ꯇꯣꯃꯥꯜꯗꯣ ꯑꯗꯨꯝ ꯎꯁꯤꯠꯇꯅ ꯍꯥꯏꯔꯛꯏ, "ꯊꯥꯗꯣꯏ, ꯁꯨꯛꯊꯥ ꯊꯥꯗꯣꯏ꯫ ꯅꯪꯅ ꯀꯩꯗꯧꯕ ꯉꯝꯕꯒꯦ ꯍꯥꯏꯕꯗꯣ ꯌꯦꯡꯕ ꯇꯥꯔꯦꯗꯅ ꯉꯁꯤꯗꯤ꯫" ꯊꯝꯕꯥꯜꯗꯣ ꯍꯟꯖꯤꯟꯅ ꯁꯥꯎꯅ ꯍꯥꯏꯔꯛꯂꯝꯃꯤ, "ꯇꯥ ꯇꯣꯃꯥꯜ, ꯌꯥꯝ ꯊꯨꯅ ꯊꯥꯗꯣꯛꯑꯣ ꯑꯩꯕꯨ꯫ ꯈꯨꯠꯁꯦ ꯊꯥꯗꯣꯛꯑꯣ꯫" "ꯊꯥꯗꯣꯛꯑꯣꯏ꯫ ꯁꯨꯡꯊꯥ ꯊꯥꯗꯣꯛꯑꯣꯏ꯫ ꯃꯧꯅꯥꯎ ꯃꯆꯥ ꯅꯤꯡꯊꯤꯕꯤ, ꯊꯥꯗꯣꯛꯑꯣꯏ꯫" ꯇꯣꯃꯥꯜꯗꯣ ꯋꯥꯍꯩꯁꯤꯡꯗꯣ ꯍꯥꯏꯔꯒ ꯎꯁꯤꯠꯇꯅ ꯅꯣꯛꯂꯛꯏ ꯍꯟꯅ ꯍꯟꯅ꯫ ꯑꯗꯨꯒ ꯑꯗꯨꯝ ꯆꯤꯡꯗꯨꯅ ꯄꯨꯔꯤ ꯊꯝꯕꯥꯜꯕꯨ꯫ ꯊꯝꯕꯥꯜ ꯃꯥꯁꯨ ꯑꯁꯨꯝ ꯇꯨꯃꯤꯟꯅ ꯂꯩꯁꯤꯜꯂꯝꯕꯅꯤ꯫ ꯑꯗꯨꯕꯨ ꯃꯥꯁꯨ ꯎꯄꯥꯏ ꯑꯃ ꯊꯤꯔꯛꯇꯨꯅ ꯁꯠ ꯂꯥꯎꯅ ꯌꯥꯝꯅ ꯊꯨꯅ ꯃꯈꯨꯠ ꯅꯥꯝꯃ ꯑꯗꯨꯅ ꯄꯥꯏꯔꯝꯂꯤꯕ ꯄꯨꯟ ꯆꯐꯨ ꯑꯗꯨꯅ ꯊꯨꯅ ꯌꯥꯡꯅ ꯇꯣꯃꯥꯜ ꯃꯥꯒꯤ ꯃꯀꯣꯛ ꯑꯗꯨꯗ ꯁꯥꯐꯨ ꯀꯟꯅ ꯊꯣꯝꯇꯠꯂꯝꯃꯤ꯫ ꯂꯩꯕꯥꯛꯅ ꯁꯥꯕ ꯄꯨꯟ ꯆꯐꯨ ꯑꯗꯨꯅ ꯁꯥꯐꯨ ꯀꯟꯅ ꯊꯣꯝꯂꯛꯄꯗ ꯃꯀꯣꯛꯇ ꯑꯣꯏꯕꯅ ꯇꯣꯃꯥꯜꯗꯨ ꯉꯥꯏꯍꯥꯛꯇꯤ ꯉꯥꯎꯈ꯭ꯔꯦ꯫ ꯑꯗꯨꯒ ꯑꯃꯨꯛꯁꯨ ꯄꯨꯟ ꯆꯐꯨ ꯑꯗꯨꯁꯨ ꯁꯤꯡꯀꯨꯞ ꯁꯥꯅ ꯀꯥꯏꯔꯦ꯫ ꯊꯝꯕꯥꯜꯅ ꯎꯁꯤꯠꯇꯅ ꯍꯥꯏꯔꯛꯏ, "ꯈꯪꯕ꯭ꯔꯥ ꯍꯧꯖꯤꯛꯇꯤ? ꯅꯨꯡꯉꯥꯏꯔꯤꯅꯤꯅꯦ ꯅꯪ, ꯅꯨꯡꯉꯥꯏꯔꯤꯅꯦꯕ?" ꯊꯝꯕꯥꯜꯗꯣ ꯋꯥꯍꯩꯗꯣ ꯍꯥꯏꯔꯕ ꯃꯇꯨꯡꯗ ꯃꯍꯥꯛ ꯊꯨꯅ ꯃꯐꯝ ꯑꯗꯨꯗꯒꯤ ꯈꯣꯡꯊꯥꯡ ꯑꯗꯨ ꯌꯥꯡꯅ ꯊꯥꯡꯗꯣꯔꯛꯂꯒ ꯊꯣꯔꯛꯂꯦ꯫ ꯇꯣꯃꯥꯜ ꯃꯥꯗꯤ ꯑꯗꯨꯝ ꯂꯩꯔꯤ ꯃꯐꯝ ꯑꯗꯨꯗ꯫ ꯇꯣꯃꯥꯜꯗꯨ ꯃꯥꯒꯤ ꯃꯀꯣꯛꯇꯒꯤꯁꯨ ꯏ ꯇꯥꯔꯛꯂꯤ꯫ ꯇꯥꯔꯛꯂꯤꯕ ꯏ ꯑꯗꯨꯕꯨ ꯇꯩꯊꯣꯛ ꯇꯩꯊꯣꯛꯇꯨꯅ ꯁꯥꯎꯅ ꯁꯣꯜꯂꯛꯏ ꯑꯁꯨꯝꯅ, "ꯐꯩ ꯐꯩ ꯊꯝꯕꯥꯜ, ꯍꯦ ꯊꯝꯕꯥꯜ, ꯅꯪꯅ ꯑꯩꯒꯤ ꯏꯀꯣꯛ ꯑꯁꯤꯁꯨ ꯊꯨꯒꯥꯏꯔꯕꯅꯤꯅ ꯅꯪ ꯈꯪꯅꯤ, ꯈꯪꯒꯅꯤꯗꯅ ꯅꯪ꯫ ꯅꯪꯕꯨ ꯑꯩꯅ ꯂꯧꯗꯅꯗꯤ ꯇꯣꯛꯂꯣꯏ꯫ ꯂꯧꯒꯅꯤ ꯁꯣꯏꯗꯅ, ꯑꯩꯅ ꯁꯣꯏꯗꯅ ꯂꯧꯒꯅꯤ꯫ ꯁꯒꯨꯟ ꯇꯧꯔꯒ ꯑꯣꯏꯔꯕꯁꯨ ꯅꯪꯕꯨ ꯂꯧꯒꯅꯤ, ꯁꯣꯏꯗꯅ ꯂꯧꯒꯅꯤ꯫ ꯅꯪꯕꯨ ꯂꯧꯗꯅꯗꯤ ꯇꯣꯛꯂꯣꯏ꯫ ꯇꯣꯃꯥꯜ, ꯑꯩꯅ ꯅꯪꯕꯨ ꯁꯣꯏꯗꯅ ꯂꯧꯒꯅꯤ꯫" ꯇꯣꯃꯥꯜꯗꯣ ꯃꯆꯤꯟꯗ ꯋꯥꯍꯩ ꯈꯔꯁꯤ ꯁꯣꯜꯂꯕ ꯃꯇꯨꯡꯗ ꯃꯍꯥꯛ ꯃꯌꯨꯝꯂꯣꯝꯗ ꯑꯣꯏꯅ ꯍꯟꯈ꯭ꯔꯦ, ꯃꯀꯣꯛ ꯑꯁꯣꯛꯄ ꯑꯗꯨ ꯅꯥꯟ ꯅꯥꯟꯗꯨꯅ꯫ ꯁꯣꯝꯗꯅ ꯀꯝꯗꯧꯔꯤ? ꯊꯝꯕꯥꯜꯗꯣ ꯉꯁꯤꯗꯤ ꯃꯍꯥꯛ ꯋꯥ ꯂꯣꯠꯂꯗ꯭ꯔꯦ꯫ ꯃꯌꯨꯝ ꯍꯦꯛ ꯌꯧꯕꯒ ꯋꯥꯔꯤ ꯋꯥꯈꯣꯡ ꯄꯨꯝꯕ ꯃꯍꯥꯛꯅ ꯃꯥꯒꯤ ꯃꯅꯦꯝ ꯑꯣꯏꯔꯤꯕꯤ ꯔꯥꯅꯤꯒꯤ ꯃꯐꯝꯗ ꯑꯃꯠꯇ ꯆꯤꯠꯊꯗꯅ ꯇꯝꯂꯝꯃꯤ꯫ ꯍꯥꯟꯅꯅ ꯃꯃꯥꯡꯗ ꯇꯧꯔꯛꯈꯤꯕ, ꯇꯧꯈ꯭ꯔꯕ ꯊꯧꯑꯣꯡꯁꯤꯡ ꯑꯗꯨ ꯐꯥꯎꯕꯗ ꯂꯣꯏꯅ ꯄꯛꯇꯨꯅ ꯇꯝꯂꯝꯃꯤ ꯃꯅꯦꯝ ꯑꯣꯏꯕꯤ ꯑꯁꯤꯒꯤ ꯃꯐꯝꯗ ꯊꯝꯕꯥꯜꯅ꯫ ꯔꯥꯅꯤ ꯃꯥꯁꯨ ꯃꯃꯧ ꯑꯁꯤꯅ ꯍꯥꯏꯔꯛꯂꯤꯕ ꯇꯝꯂꯛꯂꯤꯕ ꯋꯥ ꯃꯌꯥꯝꯁꯤꯡ ꯑꯗꯨ ꯇꯥꯔꯒ ꯁꯥꯎꯅꯤꯡꯕꯅ ꯃꯁꯥꯗꯨ ꯊꯨꯝꯍꯠꯂꯛꯂꯝꯃꯤ꯫ ꯁꯥꯎꯅ ꯍꯥꯏꯔꯛꯂꯝꯃꯤ ꯔꯥꯅꯤꯅ ꯑꯁꯨꯝꯅ, "ꯃꯗꯨꯒꯤ ꯇꯣꯃꯥꯜ ꯍꯥꯏꯕ ꯎꯁꯤꯠꯇꯕ, ꯎꯇꯨꯕꯤ ꯃꯥꯟꯕ ꯄꯥꯈꯪ ꯑꯔꯤꯕ ꯑꯗꯨꯅ ꯑꯩꯒꯤ ꯏꯃꯧꯗꯒ ꯑꯗꯨꯃꯥꯏ ꯍꯦꯛ ꯇꯧꯔꯛꯄ꯫ ꯐꯩ ꯐꯩ, ꯑꯗꯨꯗꯤ ꯃꯍꯥꯛ ꯋꯥꯔꯛꯇꯕ ꯌꯥꯗ꯭ꯔꯦꯗꯅ꯫ ꯋꯥꯔꯛꯄ ꯇꯥꯔꯦ ꯃꯥ꯫ ꯍꯦꯔꯥ, ꯎꯁꯤꯠꯃꯟꯗꯦ꯫" "ꯑꯗꯨꯅꯦ ꯏꯃꯥ, ꯅꯃꯧ ꯑꯩꯁꯨ ꯈꯥꯡꯕ ꯌꯥꯕꯈꯩ ꯈꯥꯡꯂꯒ ꯇꯨꯃꯤꯟꯅ ꯂꯩꯔꯒ ꯂꯥꯛꯂꯕꯅꯤ꯫ ꯑꯗꯨꯕꯨ ꯑꯩ ꯉꯝꯂꯛꯇ꯭ꯔꯦ ꯈꯥꯡꯂꯒ ꯂꯩꯔꯛꯄꯁꯦ꯫ ꯑꯗꯨꯅ ꯏꯃꯥ, ꯏꯃꯥꯗ ꯍꯥꯏꯔꯛꯂꯤꯕ ꯑꯁꯤꯅꯤ꯫ ꯅꯃꯧꯅ ꯉꯁꯤ ꯍꯥꯏꯗꯣꯔꯛꯂꯤꯕꯁꯤꯅꯤ ꯏꯃꯥꯗ꯫" "ꯐꯔꯦ꯫ ꯋꯥꯔꯤ ꯄꯨꯝꯕꯗꯣ ꯍꯣꯔꯦꯟ ꯏꯕꯨꯡꯉꯣ ꯂꯥꯛꯂꯀꯥꯟꯗꯁꯨ ꯏꯃꯥꯅ ꯇꯝꯗꯨꯅ ꯋꯥꯔꯤ ꯁꯥꯔꯒ ꯈꯪꯍꯜꯂꯒꯦ꯫ ꯈꯪꯍꯟꯗ꯭ꯔꯕꯗꯤ ꯌꯥꯔꯔꯣꯏ꯫ ꯑꯗꯨꯅꯅꯦ, ꯋꯥꯔꯛꯅꯕ ꯇꯧꯁꯤ꯫ ꯃꯈꯣꯏꯅ ꯄꯪꯍꯦꯟ ꯍꯦꯟꯕ ꯌꯥꯕ꯭ꯔꯥꯗꯣ? ꯈꯪꯒꯅꯤ ꯃꯈꯣꯏ꯫" "ꯑꯗꯨꯅꯦ ꯏꯃꯥ꯫" "ꯐꯔꯦ ꯐꯔꯦ ꯏꯃꯧ ꯏꯕꯦꯝꯃ, ꯆꯪꯉꯣ ꯆꯪꯉꯣ ꯏꯃꯨꯡꯗ꯫ ꯊꯕꯛ ꯏꯪꯈꯥꯡ ꯍꯣꯠꯅꯖꯔꯨꯔꯣ꯫ ꯋꯥꯈꯜ ꯌꯥꯝꯅ ꯈꯟꯖꯤꯜꯂꯨꯅꯨ꯫ ꯃꯥꯅ ꯐꯅꯅꯕ ꯂꯣꯏꯅ ꯁꯤꯜꯂꯒꯦ꯫ ꯏꯕꯨꯡꯉꯣꯗ ꯍꯥꯏꯔꯒꯅꯦ, ꯐꯅꯅꯕ ꯇꯧꯔꯒꯦ꯫" "ꯍꯣꯏ ꯏꯃꯥ, ꯆꯪꯉꯣ ꯆꯪꯉꯣ, ꯊꯕꯛ ꯇꯧꯖꯔꯨꯔꯣ꯫" ꯊꯝꯕꯥꯜꯗꯣ ꯏꯃꯨꯡꯂꯣꯝꯗ ꯆꯪꯈ꯭ꯔꯦ꯫ ꯔꯥꯅꯤꯁꯨ ꯑꯗꯨꯝ ꯇꯨꯃꯤꯟꯅ ꯃꯥꯡꯒꯣꯜꯒꯤ ꯃꯆꯤ ꯑꯗꯨꯗ ꯐꯝꯂꯒ ꯃꯨꯟꯅ ꯇꯨꯃꯤꯟꯅ ꯋꯥꯈꯜ ꯇꯧꯗꯨꯅ ꯂꯩꯈ꯭ꯔꯦ꯫ ꯃꯤꯀꯨꯞ ꯈꯔꯒꯤ ꯃꯇꯨꯡ ꯉꯥꯏꯍꯥꯛ ꯂꯩꯕꯒ ꯄꯥꯃꯦꯜ ꯃꯥꯁꯨ ꯃꯌꯨꯝꯗ ꯀꯨꯝꯂꯛꯂꯦ, ꯊꯕꯛ ꯁꯨꯕ ꯆꯠꯂꯨꯕꯗꯣ꯫ ꯄꯥꯃꯦꯜ ꯃꯥꯅ ꯃꯌꯨꯝ ꯍꯦꯛ ꯌꯧꯔꯛꯄꯒ ꯃꯃꯥ ꯏꯕꯦꯝꯃ ꯔꯥꯅꯤꯅ ꯋꯥꯔꯤ ꯄꯨꯝꯕ ꯂꯣꯏꯅ ꯑꯃꯨꯛ ꯅꯧꯅ ꯇꯝꯂꯝꯃꯤ ꯃꯃꯧ ꯏꯕꯦꯝꯃ ꯑꯁꯤꯗ꯫ ꯇꯣꯃꯥꯜꯅ ꯇꯧꯔꯛꯄ ꯊꯧꯔꯝ ꯀꯌꯥꯁꯤꯡ ꯑꯗꯨ ꯑꯃꯠꯇ ꯆꯤꯠꯊꯗꯅ꯫ ꯄꯥꯃꯦꯜ ꯃꯥꯁꯨ ꯋꯥꯍꯩ ꯃꯌꯥꯝꯁꯤꯡ ꯑꯗꯨ ꯇꯥꯔꯒ ꯑꯁꯥꯎꯕ ꯄꯣꯛꯂꯦ꯫ ꯍꯥꯏꯔꯛꯏ ꯔꯥꯅꯤꯅ ꯑꯁꯨꯝꯅ, "ꯏꯕꯨꯡꯉꯣ, ꯌꯦꯡꯉꯨ, ꯑꯁꯨꯝ ꯍꯥꯏꯅ ꯇꯧꯔꯛꯄ ꯍꯥꯏꯕꯁꯦ ꯑꯩꯈꯣꯏꯕꯨ ꯎꯁꯤꯠꯇꯕꯅꯤ꯫ ꯃꯥꯒꯤ ꯃꯇꯧꯗꯣ ꯇꯁꯦꯡꯅ ꯎꯁꯤꯠꯇꯕ ꯍꯥꯏꯕꯗꯨ ꯀꯧꯏ꯫ ꯑꯗꯨꯅ ꯑꯃꯨꯛꯇꯪ, ꯑꯃꯨꯛ ꯈꯛꯇꯪ ꯑꯣꯏꯔꯕꯁꯨ ꯌꯥꯗꯦ ꯍꯥꯏꯕꯗꯣ ꯃꯗꯨꯃꯇꯪꯗꯤ ꯈꯪꯍꯟꯕ ꯆꯨꯝꯃꯤ꯫ ꯎꯁꯤꯠꯃꯟꯗꯦ ꯃꯥꯒꯤ ꯃꯇꯧꯁꯦ꯫ ꯏꯃꯧ ꯑꯁꯤꯗ ꯎꯁꯤꯠꯇ꯭ꯔꯤꯕꯅꯤ꯫ ꯏꯃꯧ ꯑꯁꯦ ꯑꯉꯥꯡꯅꯤ, ꯃꯧꯅꯥꯎꯅꯤ ꯍꯥꯏꯗꯨꯅ ꯊꯑꯣꯏꯅ ꯇꯧꯔꯤꯕꯅꯤ꯫ ꯑꯗꯨꯕꯨꯅꯦ, ꯑꯃꯨꯛꯇꯪꯗꯤ ꯌꯥꯗꯦ ꯍꯥꯏꯕꯗꯣ ꯈꯪꯍꯟꯁꯤ ꯏꯕꯨꯡꯉꯣ꯫" ꯄꯥꯃꯦꯜꯗꯣ ꯃꯃꯥ ꯏꯕꯦꯝꯃ ꯔꯥꯅꯤꯅ ꯍꯥꯏꯔꯛꯂꯤꯕꯁꯤꯡ ꯑꯗꯨ ꯂꯣꯏꯅ ꯃꯨꯟꯅ ꯇꯥꯁꯤꯜꯂꯤ꯫ ꯃꯗꯨꯁꯤꯡꯗꯨ ꯃꯨꯟꯅ ꯇꯥꯁꯤꯜꯂꯕ ꯃꯇꯨꯡꯗ ꯍꯥꯏꯔꯛꯏ ꯄꯥꯃꯦꯜꯅ ꯑꯁꯨꯝꯅ ꯑꯃꯨꯛ, "ꯍꯣꯏ ꯏꯃꯥ, ꯃꯑꯣꯡ ꯌꯦꯡꯂꯁꯦ꯫ ꯍꯥꯏꯕꯗꯤ ꯀꯔꯤ ꯑꯍꯦꯟꯕ ꯑꯃꯨꯛ ꯇꯧꯔꯛꯀꯦ ꯍꯥꯏꯕꯗꯣ꯫ ꯍꯟꯗꯛꯀ ꯑꯍꯦꯟꯕ ꯊꯧꯑꯣꯡ ꯑꯃ ꯇꯧꯔꯛꯂꯕꯗꯤ ꯃꯗꯨꯗ ꯆꯞ ꯆꯥꯅ ꯃꯥꯕꯨ ꯋꯥꯔꯛꯄ ꯇꯥꯕꯅꯤ꯫ ꯃꯗꯨꯗ ꯁꯥꯊꯤꯅ ꯋꯥꯔꯛꯄ ꯍꯥꯏꯕꯗꯨꯅꯤ ꯏꯃꯥ꯫ ꯃꯣꯏꯅꯁꯨ ꯄꯪꯍꯦꯟ ꯍꯦꯟꯖꯤꯟꯕ ꯌꯥꯕ ꯅꯠꯇꯦ꯫ ꯀꯩꯁꯨ ꯇꯧꯔꯣꯏꯗ, ꯅꯆꯥ ꯂꯩꯔꯤꯁꯤꯗꯤ꯫ ꯅꯆꯥꯅ ꯂꯣꯏꯅ ꯁꯤꯟꯅꯤ꯫ ꯅꯆꯥ ꯂꯩꯔꯤꯉꯩ ꯌꯨꯝꯁꯤꯒꯤ ꯃꯤꯑꯣꯏ ꯑꯃꯠꯇꯁꯨ ꯎꯁꯤꯠ ꯊꯑꯣꯏꯗꯕ ꯌꯥꯔꯣꯏ, ꯁꯨꯛꯌꯥ ꯌꯥꯔꯣꯏ꯫" ꯔꯥꯅꯤꯗꯣ ꯃꯆꯥꯒꯤ ꯋꯥꯍꯩꯁꯤꯡ ꯑꯗꯨꯗ ꯑꯄꯦꯟꯕ ꯑꯃ ꯄꯣꯛꯆꯔꯦ꯫ ꯑꯗꯨꯅ ꯃꯣꯃꯣꯟ ꯃꯣꯃꯣꯟ ꯅꯣꯛꯂꯛꯏ ꯃꯥꯏꯊꯣꯡꯗ, ꯑꯗꯨꯒ ꯍꯥꯏꯔꯛꯏ, "ꯑꯗꯨꯅꯤ ꯏꯆꯥ ꯍꯥꯏꯕꯁꯦ꯫ ꯏꯆꯥ ꯅꯨꯄꯥ ꯐꯪꯖꯕ ꯑꯗꯨꯒꯤ ꯀꯥꯟꯅꯕ, ꯅꯨꯡꯉꯥꯏꯕ, ꯍꯔꯥꯎꯕ ꯄꯣꯛꯄ ꯍꯥꯏꯕꯗꯣ ꯁꯤ ꯃꯉꯥꯏꯔꯦꯅꯦ ꯍꯥ?" ꯋꯥꯍꯩꯗꯣ ꯍꯥꯏꯔꯒ ꯃꯣꯃꯣꯟ ꯅꯣꯛꯏ ꯔꯥꯅꯤꯗꯣ꯫ ꯄꯥꯃꯦꯜꯅ ꯑꯃꯨꯛ ꯍꯥꯏꯔꯛꯏ, "ꯍꯣꯏ ꯏꯃꯥ, ꯋꯥꯈꯜꯁꯨ ꯌꯥꯝꯅ ꯄꯤꯛꯁꯟꯕꯤꯒꯅꯨꯗ, ꯅꯆꯥ ꯂꯩꯔꯤ ꯀꯥꯎꯕꯤꯒꯅꯨ꯫" "ꯍꯣꯏ, ꯍꯣꯏ꯫" ꯑꯗꯨꯝꯅ ꯋꯥꯔꯤꯁꯤꯡ ꯑꯗꯨ ꯄꯥꯃꯦꯜ ꯃꯥꯅꯁꯨ ꯈꯪꯈ꯭ꯔꯦ꯫ ꯃꯍꯥꯛꯅ ꯈꯪꯂꯛꯂꯕꯅꯤꯅ ꯈꯟꯅꯈ꯭ꯔꯦ ꯏꯃꯨꯡ ꯑꯗꯨꯒꯤ ꯃꯤꯑꯣꯏꯁꯤꯡ ꯑꯗꯨꯅ, ꯃꯗꯨꯗꯤ ꯑꯇꯩ ꯅꯠꯇꯦ, ꯇꯣꯃꯥꯜ ꯍꯥꯏꯔꯤꯕ ꯅꯨꯄꯥ ꯑꯁꯤꯕꯨ ꯑꯃꯨꯛꯇꯪ ꯏꯀꯥꯏꯕ ꯄꯤꯕ ꯅꯠꯇ꯭ꯔꯒ ꯌꯥꯗꯦ ꯍꯥꯏꯕ ꯑꯗꯨꯃ ꯈꯪꯍꯟꯕ ꯍꯥꯏꯅ ꯈꯟꯅꯔꯦ꯫ ꯂꯦꯞꯅꯈ꯭ꯔꯦ ꯋꯥ꯫ ꯅꯨꯃꯤꯠ 7ꯅꯤꯃꯨꯛ ꯍꯧꯖꯤꯟꯗꯨꯅ ꯆꯠꯈ꯭ꯔꯦ꯫ ꯃꯇꯝꯗꯤ ꯑꯁꯨꯝ ꯍꯧꯖꯤꯟꯈꯤꯕꯅ ꯃꯇꯝ ꯑꯃꯠꯇ ꯈꯪꯍꯧꯕꯖꯥꯠ ꯅꯠꯇꯦ꯫ ꯍꯧꯖꯤꯟꯈ꯭ꯔꯤꯕ ꯅꯨꯃꯤꯠ ꯈꯔꯅꯤ ꯑꯗꯨꯗ ꯊꯝꯕꯥꯜ ꯃꯥꯗꯤ ꯃꯄꯥꯟ ꯏꯄꯥꯟꯒꯁꯨ ꯑꯃꯠꯇ ꯊꯣꯛꯈꯤꯗ꯭ꯔꯦ, ꯊꯣꯛꯇꯅ ꯑꯗꯨꯃꯛ ꯂꯩꯈ꯭ꯔꯦ꯫ ꯑꯗꯨꯕꯨ ꯁꯣꯝꯗ ꯇꯣꯃꯥꯜ ꯃꯥꯗꯤ ꯊꯝꯕꯥꯜꯒꯤ ꯑꯆꯦꯡꯕ ꯇꯥꯟꯖꯥ ꯉꯥꯏꯔꯛꯂꯤꯕ ꯑꯁꯤ ꯀꯨꯏꯔꯦ꯫ ꯉꯥꯏꯕꯁꯨ ꯂꯦꯞꯇꯦ, ꯑꯗꯨꯝ ꯉꯥꯏꯗꯨꯅ ꯂꯩ꯫ ꯉꯥꯏꯔꯕꯁꯨ ꯊꯝꯕꯥꯜꯗꯤ ꯂꯥꯛꯈꯤꯗ꯭ꯔꯦ꯫ ꯁꯨꯡꯂꯥꯛ ꯂꯥꯛꯇ꯭ꯔꯦ ꯄꯨꯈ꯭ꯔꯤ ꯑꯗꯨꯗ꯫ ꯑꯗꯨꯝꯅ ꯂꯥꯛꯇ꯭ꯔꯕ ꯑꯗꯨꯗꯗꯤ ꯇꯣꯃꯥꯜꯗꯣ ꯃꯊꯟꯇ ꯋꯥꯈꯜꯗ ꯈꯜꯂꯛꯏ, "ꯑꯣ, ꯅꯪꯅ ꯁꯨꯡꯂꯥꯛ ꯂꯥꯛꯇ꯭ꯔꯕꯅꯤꯅꯦ ꯊꯝꯕꯥꯜ꯫ ꯊꯝꯕꯥꯜ, ꯅꯪ ꯑꯩꯅ ꯁꯒꯨꯟ ꯇꯧꯗꯨꯅ ꯍꯨꯔꯥꯜꯂꯒ ꯅꯪꯕꯨ ꯑꯩꯒꯤ ꯑꯣꯏꯕ ꯇꯥꯔꯦ꯫ ꯅꯪꯕꯨ ꯁꯒꯨꯟ ꯇꯧꯗꯨꯅ ꯐꯥꯕ ꯇꯥꯔꯦ꯫" ꯋꯥꯍꯩꯗꯣ ꯍꯥꯏꯔꯒ ꯇꯣꯃꯥꯜꯗꯣ ꯑꯁꯥꯎꯕ ꯎꯠꯇꯨꯅ ꯂꯩꯔꯤ꯫ ꯃꯤꯀꯨꯞ ꯈꯔ ꯂꯩꯔꯒ ꯃꯍꯥꯛ ꯃꯥꯒꯤ ꯃꯇꯥꯎ ꯑꯅꯤ ꯑꯗꯨꯒꯤ ꯃꯅꯥꯛꯇ ꯂꯥꯛꯂꯒ ꯃꯨꯟꯅ ꯃꯔꯨꯑꯣꯏꯕ ꯋꯥ ꯈꯔꯒꯤ ꯃꯇꯥꯡꯗ ꯋꯥꯇꯥꯟꯅꯔꯒ ꯇꯨꯃꯤꯟꯅ ꯂꯩꯈ꯭ꯔꯦ꯫ ꯑꯇꯩ ꯑꯃꯒꯤ ꯋꯥꯐꯝ ꯅꯠꯇꯦ, ꯈꯟꯅꯔꯤꯕ, ꯁꯥꯟꯅꯔꯤꯕ, ꯋꯥꯇꯥꯟꯅꯔꯤꯕꯁꯤꯡ ꯑꯗꯣ ꯊꯝꯕꯥꯜꯕꯨ ꯁꯒꯨꯟ ꯇꯧꯗꯨꯅ ꯐꯥꯕꯒꯤ ꯃꯇꯥꯡꯒꯤ ꯋꯥꯔꯤꯗꯅꯤ꯫ ꯇꯣꯃꯥꯜ ꯃꯥꯅ ꯇꯔꯦꯠꯀꯤ ꯁꯦꯟꯖꯥ ꯃꯇꯤꯛ ꯆꯥꯅ ꯃꯔꯥꯡ ꯀꯥꯏꯅ ꯀꯥꯏꯅ ꯄꯤꯒꯅꯤ ꯍꯥꯏꯅ ꯍꯥꯏꯕꯗꯒꯤ ꯃꯥꯒꯤ ꯃꯇꯥꯎ ꯑꯅꯤꯗꯨꯁꯨ ꯁꯒꯨꯟ ꯇꯧꯗꯨꯅ ꯅꯨꯄꯤ ꯍꯨꯔꯥꯟꯕꯒꯤ ꯊꯧꯑꯣꯡ ꯑꯗꯨꯗ ꯑꯌꯥꯕ ꯄꯤꯈ꯭ꯔꯦ꯫ ꯅꯨꯄꯤ ꯍꯨꯔꯥꯟꯕꯒꯤ ꯊꯕꯛ ꯑꯗꯨꯗ ꯌꯥꯔꯛꯂꯦ꯫ ꯑꯗꯨꯝꯅ ꯋꯥꯇꯥꯟꯅꯕ ꯂꯣꯏꯔꯕ ꯃꯇꯨꯡꯗ ꯃꯇꯥꯎ ꯑꯍꯨꯝ ꯑꯗꯨ ꯍꯟꯅꯈ꯭ꯔꯦ ꯃꯌꯨꯝ ꯃꯌꯨꯝꯗ꯫ ꯅꯣꯡꯃꯒꯤ ꯅꯨꯃꯤꯠ ꯑꯃꯗꯅꯤ, ꯅꯨꯃꯤꯗꯥꯡꯒꯤ ꯑꯣꯏꯅ ꯆꯥꯛ ꯏꯁꯤꯡ ꯇꯣꯛꯅꯔꯕ ꯃꯇꯝꯅꯤ꯫ ꯐꯃꯨꯡ ꯐꯃꯨꯡꯗ ꯆꯪꯂꯒ ꯇꯨꯝꯅ ꯍꯤꯞꯅꯕꯒꯤ ꯃꯇꯝ ꯍꯥꯏꯕꯗꯨ ꯑꯣꯏꯔꯛꯂꯦ꯫ ꯊꯝꯕꯥꯜ ꯃꯥꯁꯨ ꯃꯄꯨꯔꯣꯏꯕ ꯄꯥꯃꯦꯜꯒꯤ ꯐꯃꯨꯡꯒꯤ ꯐꯝ ꯑꯗꯨ ꯅꯥꯟꯅ ꯁꯦꯝꯕꯤꯔꯒ ꯊꯅꯝꯗꯨꯅ ꯍꯤꯞꯍꯜꯂꯝꯂꯕ ꯃꯇꯨꯡꯗ ꯃꯍꯥꯛ ꯑꯃꯨꯛ ꯇꯨꯝꯕ ꯀꯥꯈ꯭ꯔꯦ ꯐꯃꯨꯡ ꯑꯗꯨꯗ꯫ ꯊꯝꯕꯥꯜꯈꯣꯏꯒꯤ ꯏꯃꯨꯡ ꯑꯗꯨ ꯇꯨꯝꯅꯈꯤꯕꯗꯒꯤ ꯃꯤꯀꯨꯞ ꯈꯔ ꯂꯩꯔꯕ ꯃꯇꯨꯡꯗ ꯈꯪꯍꯧꯗꯅ ꯊꯝꯕꯥꯜꯅ ꯍꯤꯞꯇꯨꯅ ꯂꯩꯔꯤꯕ ꯀꯥ ꯑꯗꯨꯃꯛꯇꯗ ꯁꯒꯨꯟ ꯇꯧꯗꯨꯅ ꯐꯥꯎꯗꯣꯔꯛꯂꯦ꯫ ꯁꯒꯨꯟ ꯇꯧꯗꯨꯅ ꯐꯥꯎꯗꯣꯔꯛꯄ ꯃꯐꯝ ꯆꯥꯅ ꯁꯦꯝꯕꯅ ꯇꯣꯃꯥꯜꯗꯨ ꯐꯨꯛ ꯐꯥꯎꯗꯣꯔꯛꯇꯨꯅ ꯀꯥ ꯑꯗꯨꯗ ꯂꯦꯞꯂꯔꯦ꯫ ꯃꯗꯣꯝ ꯃꯊꯟꯇꯅꯤ ꯀꯥ ꯑꯗꯨꯗ ꯐꯥꯎꯗꯣꯔꯛꯂꯤꯕ꯫ ꯃꯥꯒ ꯂꯥꯛꯃꯤꯟꯅꯕ ꯅꯨꯄꯥ ꯑꯅꯤ ꯑꯗꯨꯗꯤ ꯃꯄꯥꯟꯗ ꯂꯩꯍꯧꯔꯤ꯫ ꯇꯣꯃꯥꯜꯅ ꯁꯒꯨꯟ ꯇꯧꯗꯨꯅ ꯊꯝꯕꯥꯜ ꯃꯥꯒꯤ ꯀꯥꯗ ꯐꯥꯎꯒꯠꯂꯛꯇꯨꯅ ꯄ꯭ꯔꯞ ꯄ꯭ꯔꯞ ꯂꯥꯛꯂꯒ ꯊꯝꯕꯥꯜꯅ ꯍꯤꯞꯂꯤꯕ ꯑꯗꯨꯒꯤ ꯐꯃꯨꯡ ꯃꯅꯥꯛ ꯇꯝꯅ ꯂꯥꯛꯂꯒ ꯀꯥꯡꯈꯜ ꯑꯗꯨ ꯍꯦꯛꯇ ꯕꯔ ꯕꯔ ꯂꯥꯎꯅ ꯍꯥꯏꯗꯣꯔꯛꯏ꯫ ꯑꯗꯨꯕꯨ ꯂꯥꯏꯕꯛ ꯊꯤꯕꯅꯤ ꯍꯥꯏꯒꯗꯧꯔꯤꯕ꯭ꯔꯥ ꯈꯪꯗꯦ, ꯇꯣꯃꯥꯜꯗꯣ ꯃꯥꯅ ꯀꯥꯡꯈꯜ ꯍꯥꯏꯗꯣꯔꯛꯂꯤꯕ ꯐꯃꯨꯡ ꯑꯗꯨꯗꯤ ꯄꯥꯃꯦꯜꯅ ꯇꯨꯝꯂꯤꯕ ꯐꯃꯨꯡ ꯑꯗꯨ ꯑꯣꯏꯗꯨꯅ ꯂꯩꯔꯝꯂꯦ꯫ ꯄꯥꯃꯦꯜ ꯃꯥꯁꯨ ꯀꯥꯡꯈꯜ ꯍꯥꯏꯗꯣꯔꯛꯄ ꯑꯗꯨꯗꯗꯤ ꯃꯃꯤꯠꯀ ꯄꯨꯡꯁꯤꯡ ꯁꯤꯡꯉꯛꯄ ꯍꯥꯏꯕꯗꯨ ꯑꯣꯏꯔꯦ꯫ ꯇꯣꯃꯥꯜꯗꯣ ꯄꯥꯃꯦꯜ ꯑꯣꯏꯔꯝꯕ ꯑꯗꯨꯗ ꯃꯇꯨ ꯆꯨꯡꯈ꯭ꯔꯦ꯫ ꯄꯥꯃꯦꯜ ꯃꯥꯁꯨ ꯊꯨꯅ ꯁꯠ ꯐꯨꯛ ꯍꯧꯒꯠꯂꯛꯇꯨꯅ ꯀꯨꯝꯊꯔꯛꯂꯦ ꯐꯃꯨꯡ ꯑꯗꯨꯗ, ꯑꯗꯨꯒ ꯍꯥꯏꯔꯛꯂꯝꯃꯤ, "ꯑꯣ, ꯉꯁꯤꯗꯤ ꯅꯨꯡꯉꯥꯏꯅꯤꯗꯅ ꯅꯪ꯫ ꯑꯔꯤꯕ ꯍꯅꯨꯕ ꯃꯧꯗ ꯆꯣꯞꯄ꯫ ꯅꯪ ꯉꯁꯤꯗꯤ ꯅꯨꯡꯉꯥꯏꯅꯤꯗꯅ, ꯋꯥꯔꯛꯄ ꯇꯥꯔꯦ, ꯅꯔꯤꯟ ꯇꯦꯡꯕ ꯇꯥꯔꯦꯗꯅ, ꯈꯪꯒꯅꯤꯗꯣ ꯁꯥꯔꯤꯁꯣꯟ꯫" ꯇꯣꯃꯥꯜꯗꯣ ꯃꯤꯍꯨꯜ ꯊꯔꯛ ꯍꯨꯝꯈꯠꯈ꯭ꯔꯦ, ꯍꯥꯏꯔꯛꯏ ꯁꯠ, "ꯄꯥꯃꯦꯜ, ꯄꯥꯃꯦꯜ, ꯅꯠꯇꯦ, ꯑꯩꯗꯤ ꯏꯆꯝ ꯆꯝꯅ ꯀꯩꯅꯣꯝꯃ꯫" ꯇꯣꯃꯥꯜꯗꯣ ꯀꯤꯕꯅ ꯃꯀꯂꯥꯞ ꯅꯤꯛꯈ꯭ꯔꯦ, ꯑꯗꯨꯅ ꯋꯥ ꯍꯥꯏꯐꯝꯒ ꯑꯃꯠꯇ ꯈꯪꯈꯤꯗ꯭ꯔꯦ꯫ ꯄꯥꯃꯦꯜꯅ ꯁꯠ ꯃꯈꯣꯜ ꯑꯗꯨ ꯍꯧꯅ, "ꯍꯩ, ꯇꯥꯅꯤꯡꯗꯦ꯫ ꯍꯧꯖꯤꯛꯇ ꯀꯔꯤꯒꯤ ꯀꯤꯖꯕ ꯄꯣꯛꯄ ꯁꯥꯏ? ꯅꯪ ꯉꯁꯤꯗꯤ ꯂꯩꯀꯥꯏ ꯇꯥꯛꯇꯨꯅ ꯋꯥꯔꯛꯄ ꯇꯥꯔꯦ꯫ ꯅꯪꯕꯨ ꯅꯩꯈꯥꯏꯍꯟꯕ ꯇꯥꯔꯦ꯫" ꯇꯣꯃꯥꯜꯗꯨ ꯂꯩꯀꯥꯏ ꯄꯜꯂꯛꯄ ꯑꯗꯨꯗ ꯄꯥꯈꯠꯄ ꯄꯣꯛꯈ꯭ꯔꯦ꯫ ꯏꯃꯨꯡ ꯑꯗꯨꯗ ꯃꯈꯣꯜ ꯊꯣꯛꯅ ꯌꯥꯌꯥ ꯂꯥꯡꯅꯔꯛꯄ ꯑꯗꯨꯗ ꯇꯨꯝꯗꯨꯅ ꯂꯩꯔꯝꯕ ꯊꯝꯕꯥꯜ ꯑꯃꯗꯤ ꯔꯥꯅꯤ ꯃꯈꯣꯏ ꯑꯅꯤꯁꯨ ꯃꯤꯀꯞ ꯊꯣꯔꯛꯂꯦ꯫ ꯔꯥꯅꯤꯁꯨ ꯆꯪꯂꯛꯂꯝꯃꯤ ꯀꯥ ꯑꯗꯨꯗ꯫ ꯊꯝꯕꯥꯜ ꯃꯥꯁꯨ ꯄꯨꯡꯉꯛ ꯉꯛꯈ꯭ꯔꯦ ꯑꯣꯏꯔꯝꯂꯤꯕ ꯃꯇꯧ ꯑꯗꯨꯗ꯫ ꯇꯣꯃꯥꯜꯅꯒ ꯃꯈꯣꯏꯒꯤ ꯀꯥ ꯃꯅꯨꯡ ꯑꯗꯨꯗ ꯂꯩꯔꯝꯕ ꯑꯗꯨꯗ ꯔꯥꯅꯤꯅ ꯁꯠ ꯍꯥꯏꯔꯛꯂꯝꯃꯤ ꯇꯣꯃꯥꯜꯕꯨ ꯎꯕꯗ, "ꯑꯣ, ꯉꯁꯤꯗꯤ ꯍꯨꯔꯥꯟꯕ ꯐꯥꯔꯦꯗꯅ꯫ ꯃꯧꯗ ꯆꯣꯞꯂꯨꯕꯒꯤ ꯗꯁꯥ ꯇꯥꯕ ꯇꯥꯔꯦꯗꯅ ꯇꯣꯃꯥꯜꯅ꯫ ꯈꯪꯒꯅꯤꯗꯅ꯫" ꯋꯥꯗꯣ ꯍꯥꯏꯔꯒ ꯔꯥꯅꯤꯗꯨ ꯌꯥꯝꯅ ꯁꯥꯎꯅ ꯇꯣꯃꯥꯜꯗ ꯌꯦꯡꯂꯛꯏ, ꯑꯗꯨꯒ ꯃꯗꯨꯒꯤ ꯊꯪꯅꯕ ꯃꯤꯀꯨꯞ ꯑꯗꯨꯗ ꯊꯨꯅ ꯌꯥꯡꯅ ꯈꯣꯟꯖꯦꯜ ꯑꯗꯨ ꯍꯧꯅ ꯂꯥꯎꯈꯠꯂꯛꯂꯝꯃꯤ ꯑꯁꯨꯝꯅ, "ꯑꯣ ꯂꯩꯀꯥꯏ ꯂꯩꯀꯥꯏ, ꯍꯨꯔꯥꯟꯕ ꯆꯪꯉꯦ, ꯍꯨꯔꯥꯟꯕ ꯆꯪꯉꯦ꯫ ꯑꯣ ꯂꯩꯀꯥꯏ ꯂꯩꯀꯥꯏ, ꯑꯩꯒꯤ ꯌꯨꯝꯗ ꯍꯨꯔꯥꯟꯕ ꯆꯪꯉꯦ, ꯍꯨꯔꯥꯟꯕ ꯂꯩꯔꯦ ꯃꯌꯥꯝ꯫ ꯏꯃꯨꯡꯗ ꯁꯒꯨꯟ ꯇꯧꯗꯨꯅ ꯍꯨꯔꯥꯟꯕ ꯆꯪꯂꯛꯂꯝꯃꯦ ꯃꯌꯥꯝ꯫ ꯃꯌꯥꯝꯅ ꯑꯃꯨꯛꯇ ꯍꯨꯔꯥꯟꯕꯁꯦ ꯐꯥꯁꯦ, ꯑꯃꯨꯛꯇ ꯋꯥꯔꯛꯁꯦ ꯃꯌꯥꯝ꯫ ꯃꯌꯥꯝ ꯑꯃꯨꯛꯇ ꯂꯥꯛꯄꯤꯌꯣ, ꯑꯃꯨꯛꯇ ꯂꯥꯛꯄꯤꯌꯣ꯫ ꯍꯨꯔꯥꯟꯕ ꯆꯪꯉꯦ, ꯍꯨꯔꯥꯟꯕ ꯆꯪꯉꯦ꯫" ꯋꯥꯍꯩꯁꯤꯡꯁꯦ ꯍꯥꯏꯗꯨꯅ ꯀꯟꯅ ꯀꯟꯅ ꯂꯥꯎꯔꯛꯂꯝꯃꯤ꯫ ꯔꯥꯅꯤꯒꯤ ꯑꯍꯧꯕ ꯈꯣꯟꯖꯦꯜ ꯑꯗꯨ ꯇꯥꯔꯕꯗ ꯂꯩꯀꯥꯏ ꯑꯗꯨꯒꯤ ꯃꯤꯑꯣꯏ ꯈꯔꯁꯨ ꯃꯔꯥꯡ ꯃꯔꯥꯡ ꯇꯧꯅꯔꯗꯨꯅ ꯂꯥꯛꯅꯔꯝꯃꯤ ꯔꯥꯅꯤꯍꯣꯏꯒꯤ ꯃꯌꯨꯝ ꯇꯝꯅ꯫ ꯇꯣꯃꯥꯜꯗꯤ ꯃꯇꯧ ꯑꯗꯨꯗ ꯄꯥꯈꯠꯈ꯭ꯔꯦ꯫ ꯇꯣꯃꯥꯜꯗꯨ ꯁꯠ ꯆꯦꯟꯈꯤꯒꯦ ꯍꯥꯏꯅ ꯇꯧꯔꯛꯏ, ꯑꯗꯨꯕꯨ ꯁꯠ ꯄꯥꯃꯦꯜꯅ ꯐꯥꯔꯒ ꯃꯃꯥꯏ ꯑꯗꯨꯗ ꯈꯨꯄꯥꯛꯅ ꯊꯥꯖꯤꯜꯂꯤ꯫ ꯑꯗꯨꯒ, "ꯍꯦ, ꯆꯦꯟꯈꯤꯅꯨ, ꯆꯦꯟꯒꯅꯨ ꯍꯨꯔꯥꯟꯕ, ꯃꯧꯗ ꯆꯣꯞꯄ ꯄꯥꯈꯪ, ꯄꯥꯈꯪ ꯑꯔꯤꯕ, ꯅꯪ ꯆꯦꯟꯈꯤꯅꯨ꯫ ꯋꯥꯔꯛꯈꯤꯒꯗꯧꯔꯤꯕꯅꯤ ꯉꯁꯤ꯫ ꯅꯄꯥꯅ ꯁꯦꯟꯖꯥꯎ ꯄꯥꯏꯕ ꯑꯗꯨꯅ ꯀꯟꯕ ꯉꯝꯕ꯭ꯔꯥ ꯍꯥꯏꯕꯗꯣ ꯌꯦꯡꯕ ꯇꯥꯔꯦꯗꯅ꯫" ꯋꯥꯍꯩꯗꯨ ꯍꯥꯏꯔꯒ ꯍꯟꯖꯤꯟꯅ ꯈꯨꯄꯥꯛꯅ ꯊꯥꯖꯤꯜꯂꯤ꯫ ꯇꯣꯃꯥꯜꯗꯣ ꯎꯄꯥꯏ ꯂꯩꯇ꯭ꯔꯦ, ꯆꯦꯟꯊꯣꯛꯄꯒꯤ ꯎꯄꯥꯏꯒ ꯂꯩꯇ꯭ꯔꯦ꯫ ꯑꯗꯨꯝꯅ ꯃꯤꯀꯨꯞ ꯑꯃꯒꯤ ꯃꯇꯨꯡꯗꯗꯤ ꯔꯥꯅꯤꯈꯣꯏꯒꯤ ꯏꯃꯨꯡ ꯑꯗꯨꯗ ꯂꯩꯀꯥꯏ ꯃꯤꯌꯥꯝꯅ ꯊꯣꯝꯖꯤꯜꯂꯔꯦ꯫ ꯔꯥꯅꯤꯅ ꯃꯤꯌꯥꯝ ꯃꯃꯥꯡ ꯑꯗꯨꯗ ꯍꯥꯏꯔꯛꯂꯝꯃꯤ, "ꯌꯦꯡꯕꯤꯌꯨ ꯃꯌꯥꯝ, ꯃꯁꯤꯒꯤ ꯅꯨꯄꯥ ꯑꯁꯤꯅ ꯑꯩꯒꯤ ꯌꯨꯝ ꯑꯁꯤꯗ ꯁꯒꯨꯟ ꯇꯧꯗꯨꯅ ꯍꯨꯔꯥꯟꯕ ꯆꯪꯂꯛꯂꯤꯕꯅꯤ꯫ ꯃꯌꯥꯝ ꯌꯦꯡꯕꯤꯌꯨ, ꯃꯍꯥꯛ ꯑꯁꯤ ꯍꯨꯔꯥꯟꯕ ꯃꯀꯣꯛꯅꯤ꯫ ꯑꯗꯨꯅ ꯍꯨꯔꯥꯟꯕ ꯍꯥꯏꯕ ꯍꯨꯔꯥꯟꯕ ꯃꯀꯣꯛ ꯑꯁꯦ, ꯃꯍꯥꯛꯁꯦ ꯋꯥꯔꯛꯀꯗꯕꯅꯤ꯫ ꯃꯌꯥꯝꯅ ꯑꯃꯨꯛꯇ ꯋꯥꯔꯛꯄꯤꯌꯨ꯫ ꯃꯍꯥꯛ ꯑꯁꯦ ꯍꯨꯔꯥꯟꯕ ꯑꯣꯏꯕꯗ ꯅꯠꯇꯅ ꯃꯧ ꯅꯍꯥ ꯅꯨꯄꯤ ꯀꯌꯥꯗꯁꯨ ꯃꯤꯠꯌꯦꯡ ꯆꯨꯝꯗꯕ ꯄꯥꯈꯪ ꯑꯃꯅꯤ꯫ ꯑꯗꯨꯅ ꯃꯌꯥꯝꯅ ꯋꯥꯔꯛꯁꯤ, ꯑꯃꯨꯛꯇ ꯋꯥꯔꯛꯁꯤ꯫" ꯔꯥꯅꯤꯒꯤ ꯋꯥꯍꯩꯁꯤꯡ ꯑꯗꯨ ꯃꯌꯥꯝ ꯄꯨꯝꯕꯅ ꯂꯣꯏꯅ ꯌꯥꯅꯔꯦ꯫ ꯔꯥꯅꯤꯅ ꯍꯥꯏꯕꯒꯤ ꯃꯇꯨꯡ ꯏꯟꯅ ꯃꯌꯥꯝ ꯑꯗꯨꯁꯨ ꯂꯣꯏꯅ ꯌꯥꯔꯛꯂꯦ, ꯍꯥꯏꯕꯗꯤ ꯇꯣꯃꯥꯜꯕꯨ ꯋꯥꯔꯛꯄ ꯑꯗꯨꯗ ꯈꯨꯗꯛ ꯑꯗꯨꯗ ꯃꯌꯥꯝ ꯆꯪꯗꯨꯅ ꯇꯣꯃꯥꯜꯕꯨ ꯃꯔꯨ ꯀꯣꯛꯇꯨꯅ ꯁꯨꯅꯨ ꯌꯥꯏꯉꯪ ꯇꯩꯗꯨꯅ ꯊꯝꯂꯦ꯫ ꯇꯣꯃꯥꯜꯗ ꯅꯠꯇꯅ ꯃꯍꯥꯛꯀ ꯁꯒꯨꯟ ꯇꯧꯃꯤꯟꯅꯕ ꯃꯍꯥꯛꯀꯤ ꯃꯇꯥꯎ ꯑꯅꯤ ꯑꯗꯨꯃꯁꯨ ꯄꯨꯟꯅ ꯌꯥꯎꯔꯦ꯫ ꯇꯣꯃꯥꯜꯗꯨ ꯑꯃꯨꯛꯁꯨ ꯐꯨꯕꯤꯔꯦ ꯃꯌꯥꯝ ꯆꯪꯗꯨꯅ꯫ ꯃꯍꯥꯛꯅ ꯑꯔꯥꯟꯕ ꯂꯥꯜꯂꯨꯕ ꯑꯣꯏꯕꯅ ꯃꯍꯥꯛ ꯋꯥ ꯍꯥꯏꯕꯁꯨ ꯉꯝꯖꯗ꯭ꯔꯦ꯫ ꯑꯗꯨꯅ ꯃꯌꯥꯝꯅ ꯇꯧꯔꯤꯕ ꯑꯗꯨꯗ ꯃꯍꯥꯛꯅ ꯌꯦꯛꯅꯔꯨꯕꯁꯨ ꯉꯝꯗꯅ ꯂꯩꯈ꯭ꯔꯦ꯫ ꯊꯝꯕꯥꯜ ꯃꯥꯗꯤ ꯃꯇꯧꯁꯤꯡ ꯑꯗꯨ ꯎꯔꯒ ꯃꯕꯨꯛꯇ ꯁꯣꯜꯂꯤ ꯑꯁꯨꯝꯅ ꯋꯥꯍꯩ ꯑꯣꯏꯅ ꯃꯈꯣꯜꯗꯤ ꯊꯣꯛꯇꯅ, "ꯈꯪꯕ꯭ꯔꯥ ꯅꯪ? ꯃꯧꯗ ꯆꯣꯞꯄ ꯄꯥꯈꯪ, ꯗꯁꯥ ꯇꯥꯔꯦꯗꯣ꯫" ꯑꯗꯨꯝꯅ ꯇꯣꯃꯥꯜꯗꯣ ꯃꯧꯗ ꯆꯣꯞꯄ ꯄꯥꯈꯪ ꯑꯃ ꯑꯣꯏꯔꯨꯕꯒꯤ ꯃꯍꯩꯅ ꯗꯁꯥ ꯇꯥꯗꯨꯅ ꯇꯣꯛꯂꯦ꯫ ꯃꯔꯨ ꯀꯣꯛꯂꯒ ꯁꯨꯅꯨ ꯌꯥꯏꯉꯪ ꯇꯩꯔꯒ ꯐꯨꯗꯨꯅ ꯊꯥꯗꯣꯛꯄꯤꯔꯛꯂꯦ꯫ ꯃꯁꯥꯅ ꯑꯔꯥꯟꯕ ꯇꯧꯖꯔꯨꯕꯒꯤ ꯃꯍꯩꯗꯤ ꯃꯁꯥꯅ ꯐꯪꯖꯔꯦ꯫ ꯇꯣꯃꯥꯜꯗꯣ ꯂꯩꯀꯥꯏ ꯃꯤꯌꯥꯝ ꯆꯪꯗꯨꯅ ꯋꯥꯔꯛꯇꯨꯅ ꯊꯕꯛ ꯀꯌꯥ, ꯍꯥꯏꯕꯗꯤ ꯐꯨꯕ ꯆꯩꯕ ꯇꯧꯈꯤꯕ ꯑꯗꯨꯗꯒꯤꯗꯤ ꯃꯍꯥꯛ ꯑꯃꯨꯛ ꯍꯟꯅ ꯊꯝꯕꯥꯜ ꯃꯥꯒꯤ ꯃꯐꯝꯗ ꯀꯥꯔꯟ ꯍꯥꯏꯕꯗꯨ ꯇꯥꯈꯤꯗ꯭ꯔꯦ꯫ ꯊꯝꯕꯥꯜ ꯃꯥꯁꯨ ꯃꯧꯗ ꯆꯣꯞꯄ ꯄꯥꯈꯪ ꯑꯁꯤꯅ ꯌꯦꯜꯂꯛꯇ꯭ꯔꯕ ꯑꯗꯨꯗꯒꯤꯗꯤ ꯃꯍꯥꯛꯁꯨ ꯑꯗꯨꯛꯀꯤ ꯃꯇꯤꯛ ꯅꯨꯡꯉꯥꯏꯕ ꯑꯣꯏꯈ꯭ꯔꯦ꯫ ꯊꯕꯛ ꯀꯌꯥ ꯑꯃ ꯇꯧꯕꯇ ꯅꯠꯇꯅ ꯏꯁꯤꯡ ꯁꯣꯛꯄꯗꯁꯨ ꯃꯅꯤꯡ ꯇꯝꯅ ꯁꯣꯛꯆꯕ ꯆꯠꯄ ꯉꯝꯈ꯭ꯔꯦ꯫ ꯃꯅꯤꯡ ꯇꯝꯅ ꯅꯨꯡꯉꯥꯏꯅ ꯂꯩꯈ꯭ꯔꯦ ꯊꯝꯕꯥꯜ ꯃꯍꯥꯛꯇꯣ꯫